ꯆꯪꯉꯛꯀꯅꯦꯕ꯫ ꯏꯁꯥꯗ ꯁꯨꯝ ꯍꯣꯠꯅꯕ, ꯄ꯭ꯔꯦꯛꯇꯤꯁ ꯇꯧꯕ ꯑꯃ ꯆꯪꯒꯅꯦꯕ꯫ ꯈꯪꯅꯗꯕꯒꯤ ꯀꯥꯟꯅꯗꯦ ꯍꯥꯏꯕ ꯌꯥꯏ꯫ ꯁꯤꯒꯤ ꯄꯥꯜꯂꯤꯕ ꯏꯟꯗꯤꯀꯦꯇꯔ ꯑꯃꯗꯤ ꯁꯤꯗ ꯆꯪꯒꯗꯣꯏꯕ꯫ ꯑꯩꯈꯣꯏꯅ ꯃꯃꯥꯡꯗ ꯇꯧꯈꯤꯕ ꯃꯌꯥꯝꯁꯦ, ꯁ꯭ꯇꯦꯞ ꯃꯌꯥꯝꯁꯦ ꯂꯣꯏꯅ ꯅꯩꯅꯕꯤꯌꯣ꯫ ꯁ꯭ꯇꯦꯞ ꯕꯥꯏ ꯁ꯭ꯇꯦꯞ ꯐꯖꯅ ꯄ꯭ꯔꯦꯛꯇꯤꯁ ꯇꯧꯔꯀꯥꯟꯗ ꯑꯃꯃꯝꯇ ꯑꯣꯏꯅ ꯄꯨꯊꯣꯛꯄ ꯉꯝꯅꯕ ꯍꯣꯠꯅꯧꯕ ꯏꯁꯥꯗ꯫ ꯍꯌꯦꯡ ꯀꯝꯕꯥꯏꯅꯦꯁꯟ ꯇꯧꯕ ꯉꯝꯃꯕ, ꯑꯃꯃꯝꯇꯪ ꯄꯨꯊꯣꯛꯄ ꯉꯝꯃꯀꯥꯟꯗꯅꯦ, ꯀꯩꯗꯧꯒꯦ ꯍꯥꯏꯕ ꯃꯇꯝꯗ, ꯑꯗꯨꯒꯤ ꯍꯦꯛ ꯌꯥꯟꯖꯟꯅꯕ ꯃꯇꯝꯗꯤ ꯈꯤꯇꯪ ꯂꯧꯕ ꯌꯥꯏ, ꯆꯪꯕ ꯌꯥꯏ꯫ ꯒ꯭ꯌꯥꯟ ꯇꯥꯗ꯭ꯔꯤꯕ ꯑꯗꯨꯝ ꯇꯥꯟꯅꯕ꯫ ꯍꯦꯛ ꯒ꯭ꯌꯥꯟ ꯇꯥꯔꯛꯑꯕ ꯏꯁꯥꯗ ꯁꯤ ꯇꯧꯔꯒꯅ ꯁꯨꯃꯥꯏꯅ ꯌꯥꯏ, ꯑꯣꯔ ꯁꯤ ꯇꯧꯔꯒꯅ ꯌꯥꯗꯦ, ꯍꯦꯛ ꯈꯪꯉꯛꯑꯕꯀꯣ, ꯑꯗꯨꯝ ꯀꯥꯟꯗ ꯀꯩꯗꯧꯒꯦ ꯍꯥꯏꯕ ꯃꯇꯝꯗ ꯍꯌꯦꯡ ꯑꯥꯔꯅꯤꯡꯗꯣ ꯑꯣꯇꯣꯃꯦꯇꯤꯀꯦꯂꯤ ꯐꯣꯂꯣ ꯇꯧꯔꯛꯀꯅꯦꯕ꯫ ꯍꯌꯦꯡ ꯑꯩꯈꯣꯏꯅ ꯇ꯭ꯔꯦꯗꯤꯡꯗ ꯁꯛꯁꯦꯁ ꯑꯣꯏꯕ ꯍꯥꯏꯕꯁꯦ ꯑꯇꯩ ꯀꯩꯝ ꯅꯠꯇꯦ, ꯆꯍꯤꯔꯣꯝꯗ ꯑꯩꯈꯣꯏꯅ ꯅꯠꯇ꯭ꯔꯒ ꯊꯥꯔꯣꯝꯗ ꯑꯩꯈꯣꯏꯅ ꯊꯥꯗꯔꯤꯕ ꯀꯦꯄꯤꯇꯦꯜ ꯇꯞꯅ ꯇꯞꯅ ꯒ꯭ꯔꯣ ꯇꯧꯔꯛꯄ ꯉꯥꯏꯒꯗꯕꯅꯦꯕ꯫ ꯍꯦꯛꯇ ꯈꯪꯊꯨ ꯊꯨꯅ ꯀꯣ, ꯉꯁꯤ ꯊꯥꯗꯔꯒ ꯍꯌꯦꯡ ꯗꯕꯜ, ꯍꯪꯆꯤꯠ ꯗꯕꯜ, ꯃꯁꯦ ꯁꯨꯃꯥꯏꯅ ꯄꯥꯏꯗꯨ ꯅꯠꯇꯦꯕ꯫ ꯑꯁꯤꯗ ꯄꯥꯏ ꯇꯥꯔꯒꯗꯤ ꯂꯣꯏꯅꯃꯛ ꯑꯩꯅ ꯍꯦꯛ ꯍꯥꯏꯕ ꯇ꯭ꯔꯦꯗꯤꯡꯗ ꯂꯣꯏ ꯑꯣꯟꯁꯤꯜꯂꯛꯑꯅꯤ ꯍꯥꯏꯕꯗꯣ꯫ ꯇ꯭ꯔꯦꯗꯤꯡꯗ ꯌꯥꯝꯅ ꯂꯨꯕ ꯅꯠꯇꯦ, ꯂꯥꯏ꯫ ꯇꯧꯕꯗꯗꯤ ꯑꯩꯈꯣꯏꯅ ꯄ꯭ꯔꯦꯛꯇꯤꯁ ꯇꯧꯔꯒ ꯒ꯭ꯌꯥꯟ ꯇꯥꯅꯕ ꯍꯣꯠꯅꯕ ꯑꯃ ꯆꯪꯉꯤ, ꯏꯁꯥꯗ ꯅꯣꯂꯦꯖ ꯑꯃ, ꯍꯥꯏꯕꯗꯤ ꯄ꯭ꯔꯥꯏꯁꯀꯤ ꯄ꯭ꯂꯣꯠ ꯑꯦꯔꯤꯌꯥꯁꯤꯗ ꯇꯧꯔꯤꯕ ꯊꯕꯛꯁꯤ ꯀꯔꯤꯅꯣ ꯍꯥꯏꯕꯁꯦ, ꯀꯦꯟꯗꯜꯁꯤꯅ ꯇꯧꯔꯤꯕ ꯃꯊꯧꯁꯤ ꯀꯔꯤꯅꯣ ꯍꯥꯏꯕꯁꯦ, ꯁꯤ ꯐꯖꯅ ꯑꯩꯈꯣꯏꯅ ꯈꯪꯕ ꯉꯝꯅꯕ ꯍꯣꯠꯅꯕ ꯑꯃ ꯆꯪꯉꯦꯕ꯫ ꯑꯗꯨꯗꯅꯤ ꯑꯩꯈꯣꯏꯅ ꯑꯣꯞꯁꯟ, ꯑꯣꯞꯁꯟ ꯑꯅ ꯍꯥꯏꯔꯤꯁꯦ꯫ ꯑꯣꯞꯁꯟꯗ ꯍꯌꯦꯡ ꯑꯩꯈꯣꯏꯅ ꯋꯥꯍꯩ ꯑꯅꯤꯈꯛ ꯊꯦꯡꯅꯔꯛꯀꯅꯤ, ꯀꯣꯜ ꯍꯥꯏꯕ ꯑꯃꯒ ꯄꯨꯠ ꯍꯥꯏꯕ ꯑꯃꯒ ꯋꯥꯍꯩ ꯑꯅꯤꯈꯛ ꯊꯦꯡꯅꯔꯛꯀꯅꯤ꯫ ꯀꯣꯜꯒꯤ ꯁꯣꯔꯠꯀꯠꯁꯤꯅ ꯑꯩꯈꯣꯏꯅ ꯀꯩꯅ ꯊꯦꯡꯅꯔꯛꯀꯅꯤ? CE꯫ ꯑꯗꯨꯒ ꯄꯨꯠꯀꯤ ꯁꯣꯔꯠꯀꯠꯁꯤꯅ ꯑꯩꯈꯣꯏꯅ ꯀꯩꯅ ꯊꯦꯡꯅꯔꯛꯀꯅꯤ? PE꯫ ꯀꯣꯜꯁꯤꯕꯨ ꯍꯦꯛ ꯍꯥꯏ ꯇꯥꯔꯗꯤ ꯃꯥꯔꯀꯦꯠꯁꯤꯅ ꯑꯞ ꯆꯠꯄꯁꯤꯕꯨ ꯀꯣꯜ ꯍꯥꯏꯔꯅꯦꯕ꯫ ꯁꯤꯁꯤꯅ ꯀꯣꯜꯕꯨ ꯍꯦꯛ ꯍꯥꯏꯗꯤ ꯃꯥꯔꯀꯦꯠꯁꯦ ꯑꯞ ꯆꯠꯄꯁꯦ꯫ ꯑꯗꯒꯤ ꯄꯨꯠ ꯍꯥꯏꯔꯒꯅ PE, PE ꯍꯥꯏꯔꯒꯅ ꯀꯩꯗꯧꯒꯦ? ꯃꯥꯔꯀꯦꯠꯇ ꯗꯥꯎꯟ ꯆꯠꯂꯀꯥꯟꯗ PE ꯔꯣꯝꯗ ꯍꯦꯛꯇ ꯌꯦꯡꯒꯅꯦꯕ꯫ ꯃꯊꯪꯗ ꯀꯔꯤ ꯂꯥꯛꯀꯗꯒꯦ ꯍꯥꯏꯕ ꯃꯇꯝꯗ ꯍꯌꯦꯡ ꯁ꯭ꯇ꯭ꯔꯥꯏꯛ ꯄ꯭ꯔꯥꯏꯁ ꯑꯅ ꯑꯃ ꯂꯥꯛꯀꯅꯤ꯫ ꯁ꯭ꯇ꯭ꯔꯥꯏꯛ ꯄ꯭ꯔꯥꯏꯁ ꯍꯥꯏꯕꯗꯤ ꯑꯩꯈꯣꯏꯅ ꯍꯥꯏꯈ꯭ꯔꯦ ꯃꯃꯥꯡꯗꯁꯨ ꯍꯟꯖꯤꯟ ꯍꯟꯖꯤꯟꯅꯀꯣ, ꯁ꯭ꯇ꯭ꯔꯥꯏꯛ ꯄ꯭ꯔꯥꯏꯁ ꯍꯥꯏꯕꯗꯤ ꯑꯇꯩ ꯀꯩꯝ ꯅꯠꯇꯦ, ꯁꯄꯣꯁ ꯍꯧꯖꯤꯛ ꯍꯧꯖꯤꯛ ꯄ꯭ꯔꯥꯏꯁꯁꯦ, ꯃꯥꯒꯤ ꯗꯥꯏꯔꯦꯛ ꯁ꯭ꯄꯣꯠ ꯄ꯭ꯔꯥꯏꯁꯁꯦ ꯁꯤꯗ ꯂꯩꯔꯦ ꯂꯧꯔꯁꯦꯕ꯫ 15ꯒ 20ꯒꯤ ꯃꯔꯛꯇ ꯂꯩꯔꯦ ꯂꯧꯔꯁꯦꯕꯀꯣ꯫ ꯁ꯭ꯋꯥꯏꯗ 17 ꯄꯤꯔꯦ ꯂꯩꯔꯁꯦꯕ꯫ ꯁ꯭ꯄꯣꯠ ꯄ꯭ꯔꯥꯏꯁ ꯍꯧꯖꯤꯛ ꯈꯨꯗꯛ ꯈꯨꯗꯛꯀꯤ ꯍꯧꯖꯤꯛ ꯍꯧꯖꯤꯛ ꯂꯩꯔꯤꯕ ꯃꯥꯔꯀꯦꯠ ꯄ꯭ꯔꯥꯏꯁꯁꯦ ꯅꯠꯇ꯭ꯔꯒ ꯏꯟꯗꯦꯛꯁꯇꯨꯒꯤ ꯚꯦꯂꯨꯗꯨ 17 ꯂꯩꯔꯦꯅ ꯂꯧꯔꯁꯤ꯫ ꯑꯗꯨ ꯑꯣꯏꯇꯥꯔꯗꯤ ꯍꯥꯏꯔꯤꯕ ꯃꯌꯥꯝꯗꯨꯕꯨ, ꯂꯦꯝꯍꯧꯔꯤ ꯃꯌꯥꯝꯗꯨꯕꯨ ꯑꯩꯈꯣꯏꯅ ꯀꯔꯤ ꯍꯥꯏꯒꯗꯒꯦ ꯍꯥꯏꯕ ꯃꯇꯝꯗ ꯁ꯭ꯇ꯭ꯔꯥꯏꯛ ꯍꯥꯏꯒꯅꯦꯕ꯫ ꯁ꯭ꯇ꯭ꯔꯥꯏꯛ ꯍꯥꯏꯒꯅꯦꯕꯀꯣ꯫ ꯈꯦꯠꯅꯒꯅꯤ꯫ ꯍꯌꯦꯡ ꯁ꯭ꯇ꯭ꯔꯥꯏꯛꯁꯤ ꯑꯃꯒ ꯑꯃꯒ ꯂꯣꯏꯅ ꯈꯦꯠꯅꯔꯛꯀꯅꯤ, ꯃꯥꯒꯤ ꯂꯩꯐꯝ ꯊꯣꯛꯄ ꯂꯣꯏ ꯂꯩꯔꯛꯀꯅꯤ꯫ ꯂꯩꯐꯝ ꯊꯣꯛꯄ ꯍꯥꯏꯕꯗꯤ ꯑꯃꯅ 50 50 ꯀꯥꯜꯂꯒ ꯂꯩꯕ, ꯀꯅꯥꯒꯨꯝꯕ ꯑꯃꯅ 100 100 ꯀꯥꯜꯂꯒ ꯂꯩꯕ, ꯀꯅꯥꯒꯨꯝꯕ ꯑꯃꯅ 10 10 ꯀꯥꯜꯂꯒ ꯂꯩꯕ꯫ ꯍꯌꯦꯡ ꯁꯤ ꯑꯣꯇꯣꯃꯦꯇꯤꯀꯦꯂꯤ ꯂꯣꯏ ꯌꯦꯡꯕ ꯌꯥꯒꯗꯣꯏꯅꯤ꯫ ꯑꯁꯤꯕꯨ ꯑꯩꯈꯣꯏꯅ ꯁ꯭ꯄꯣꯠ ꯅꯠꯇꯕ, ꯁ꯭ꯄꯣꯠꯇ ꯍꯧꯖꯤꯛ ꯈꯨꯗꯛꯇ ꯄꯤꯕ ꯄ꯭ꯔꯥꯏꯁ ꯅꯠꯇꯕ, ꯂꯦꯝꯍꯧꯔꯤꯕ ꯃꯌꯥꯝꯗꯨꯕꯨ, ꯅꯝꯕꯔ ꯃꯌꯥꯝꯗꯨꯕꯨ ꯑꯩꯈꯣꯏꯅ ꯀꯔꯤ ꯍꯥꯏꯅ ꯗꯤꯅꯣꯠ ꯇꯧꯕ ꯌꯥꯏ ꯍꯥꯏꯕ ꯃꯇꯝꯗ ꯁ꯭ꯇ꯭ꯔꯥꯏꯛ ꯄ꯭ꯔꯥꯏꯁ ꯍꯥꯏꯅ ꯑꯗꯨꯃꯥꯏꯅ ꯈꯟꯕꯤꯔꯣ ꯍꯧꯖꯤꯛꯀꯤꯗꯤ꯫ ꯍꯌꯦꯡ ꯁꯤꯌꯔ ꯃꯥꯔꯀꯦꯠꯇ, ꯁ꯭ꯇꯣꯛꯇ ꯅꯠꯇ꯭ꯔꯒꯅ ꯏꯟꯗꯦꯛꯁꯇ ꯆꯠꯂꯛꯄ ꯃꯇꯝꯗ ꯇꯣꯉꯥꯟ ꯇꯣꯉꯥꯟꯅ ꯃꯥꯏ ꯚꯦꯂꯨ 10 10 ꯈꯛꯇꯪ ꯀꯥꯜꯂ ꯆꯠꯄ, 50 50 ꯈꯛꯇꯪ ꯀꯥꯜꯂ ꯆꯠꯄ, ꯑꯗꯨꯒ 100 100 ꯀꯥꯜꯂ ꯆꯠꯄ ꯊꯦꯡꯅꯔꯛꯀꯅꯦꯕ ꯃꯈꯜ ꯃꯈꯜ꯫ ꯍꯥꯏꯔꯤꯕ ꯄꯣꯠꯇꯨ ꯇꯛ ꯇꯛ ꯌꯦꯡꯕꯗ ꯈꯪꯕ ꯌꯥꯕ ꯃꯥꯒꯤ ꯄꯣꯠ ꯑꯃꯈꯛ ꯂꯩ꯫ ꯍꯌꯦꯡ ꯑꯣꯞꯁꯟ ꯆꯦꯟ ꯑꯅ ꯑꯃꯈꯛ ꯂꯥꯛꯀꯅꯤ, ꯑꯗꯨꯗ ꯂꯣꯏ ꯈꯪꯒꯅꯦꯕ꯫ ꯃꯊꯪꯗ ꯁ꯭ꯄꯣꯠ ꯄ꯭ꯔꯥꯏꯁꯁꯤꯗꯤ ꯑꯗꯨꯝ ꯈꯪ ꯂꯩꯔꯦ꯫ ꯁ꯭ꯇ꯭ꯔꯥꯏꯛ ꯄ꯭ꯔꯥꯏꯁꯁꯤꯒ ꯁ꯭ꯄꯣꯠ ꯄ꯭ꯔꯥꯏꯁꯁꯤꯒ ꯍꯧꯖꯤꯛ ꯑꯗꯨꯝ ꯍꯥꯏꯔꯦ, ꯈꯨꯗꯛꯇ ꯄꯤꯕꯗꯨꯅ ꯁ꯭ꯄꯣꯠꯅ ꯍꯥꯏꯔꯦ꯫ ꯑꯗꯨꯒ ꯃꯥꯒꯤ ꯄ꯭ꯔꯥꯏꯁꯇꯨ ꯌꯧꯈ꯭ꯔꯕ, ꯍꯦꯟꯗꯣꯛꯑ ꯂꯥꯛꯈ꯭ꯔꯕ, ꯁꯝꯅ ꯍꯥꯏꯔꯕꯗ 10 ꯑꯣꯏꯔꯦꯅ ꯂꯧꯔꯁꯤ, 10, ꯍꯧꯖꯤꯛ ꯔꯨꯄꯤꯁ 10 ꯄꯤꯔꯦꯅ ꯂꯧꯔꯁꯤ, ꯅꯠꯇ꯭ꯔꯒ ꯃꯥꯏ ꯚꯦꯂꯨꯗꯨ 10ꯅ ꯂꯩꯔꯁꯤ, 10ꯒꯤ ꯃꯔꯛꯇ ꯂꯩꯍꯧꯔꯤꯕ ꯃꯌꯥꯝ, ꯑꯗꯒꯤ 10ꯗꯒꯤ 10ꯅ ꯆꯠꯀꯗꯕ ꯚꯦꯂꯨ ꯃꯌꯥꯝ, 10ꯗꯒꯤ 11, 12 ꯂꯥꯛꯀꯗꯣꯏꯅꯤ, 13 ꯂꯥꯛꯀꯗꯣꯏꯅꯤ, ꯁꯤ ꯃꯌꯥꯝꯁꯤ ꯀꯔꯤꯅꯣ? ꯁ꯭ꯇ꯭ꯔꯥꯏꯛ ꯍꯥꯏꯗꯣꯏꯅꯤ꯫ ꯑꯗꯩ 10ꯁꯤꯗ ꯃꯥꯅ ꯂꯥꯟꯊꯣꯛꯂꯛꯏꯁꯤ ꯀꯌꯥꯅꯣ? 1ꯗꯩꯅ 9ꯐꯥꯎ ꯂꯥꯟꯊꯣꯛꯂꯛꯑꯅꯤ ꯍꯥꯏꯔꯤꯕ ꯃꯌꯥꯝꯁꯤ ꯁ꯭ꯇ꯭ꯔꯥꯏꯛ ꯑꯅ ꯂꯧꯗꯣꯏꯅꯦꯕ꯫ ꯑꯗꯨꯝ ꯍꯌꯦꯡ ꯑꯦꯛꯖꯥꯝꯄꯜ ꯌꯦꯡꯉꯛꯄ ꯃꯇꯝꯗ ꯑꯩꯈꯣꯏꯅ ꯄꯨꯔꯥ ꯎꯔꯀꯥꯟꯗ ꯑꯗꯨꯝ ꯈꯪꯒꯅꯤ꯫ ꯑꯗꯨꯒ ꯍꯧꯖꯤꯛ ꯍꯧꯖꯤꯛ ꯈꯨꯗꯛ ꯈꯨꯗꯛꯇ ꯂꯩꯔꯤꯕ ꯃꯥꯒꯤ ꯄ꯭ꯔꯥꯏꯁꯇꯨꯕꯨꯅ ꯑꯩꯈꯣꯏꯅ ꯁ꯭ꯄꯣꯠ ꯄ꯭ꯔꯥꯏꯁ ꯍꯥꯏꯅ ꯍꯥꯏꯅꯦꯕꯀꯣ꯫ ꯍꯌꯦꯡ ꯑꯩꯈꯣꯏꯅ ꯑꯃ ꯊꯦꯡꯅꯔꯛꯀꯅꯤ, ꯄ꯭ꯔꯤꯃꯤꯌꯝ ꯍꯥꯏꯕ ꯑꯃ ꯊꯦꯡꯅꯔꯛꯀꯅꯤ꯫ ꯄ꯭ꯔꯤꯃꯤꯌꯝꯁꯦ ꯀꯩꯗꯧꯒꯦ ꯍꯥꯏꯕ ꯃꯇꯝꯗ ꯑꯩꯈꯣꯏꯅ ꯑꯇꯩ ꯀꯩꯝ ꯅꯠꯇꯦ, ꯃꯥꯒꯤ ꯃꯃꯜꯅ ꯑꯃꯈꯛꯅꯤ, ꯃꯥꯒꯤ ꯄꯤꯐꯝ ꯊꯣꯛꯄ ꯃꯃꯜ ꯑꯃꯈꯛꯇꯅꯤ ꯍꯥꯏꯇꯥꯔꯦ ꯄ꯭ꯔꯤꯃꯤꯌꯝ ꯍꯥꯏꯁꯦ꯫ ꯑꯩꯈꯣꯏꯅ ꯏꯟꯁꯨꯔꯦꯟꯁ ꯇꯧꯕ ꯃꯇꯝꯗ ꯑꯩꯈꯣꯏꯅ ꯊꯥ 6ꯀꯤ ꯅꯠꯇ꯭ꯔꯒꯅ ꯆꯍꯤꯒꯤ ꯄ꯭ꯔꯤꯃꯤꯌꯝ ꯍꯨꯜꯂꯤꯗꯅ, ꯀꯩꯅꯣꯝꯃ ꯂꯩꯕꯒꯤ ꯑꯩꯈꯣꯏꯅ ꯁꯝ ꯃꯣꯏꯒꯤ ꯇꯥꯔꯝꯁ ꯑꯃ ꯂꯩꯕꯒꯤ ꯑꯩꯈꯣꯏꯅ ꯄ꯭ꯔꯤꯃꯤꯌꯝ ꯍꯨꯜꯂꯤꯕ ꯑꯗꯨꯃꯥꯏꯅ ꯁꯤꯗꯁꯨ ꯀꯩꯗꯧꯒꯦ ꯍꯥꯏꯕ ꯃꯇꯝꯗ ꯄ꯭ꯔꯤꯃꯤꯌꯝ ꯚꯦꯂꯨ ꯑꯃ ꯄꯤꯔꯛꯀꯅꯦꯕ꯫ ꯁ꯭ꯇ꯭ꯔꯥꯏꯛ ꯄ꯭ꯔꯥꯏꯁ ꯈꯨꯗꯤꯡꯃꯛꯀꯤ ꯄ꯭ꯔꯤꯃꯤꯌꯝ ꯚꯦꯂꯨ ꯑꯃꯃꯝ ꯂꯣꯏ ꯂꯩꯒꯅꯤ꯫ ꯍꯥꯏꯔꯤꯕ ꯄꯣꯠꯇꯨ ꯑꯩꯈꯣꯏꯅ ꯄꯤꯔ ꯃꯇꯨꯡꯗ ꯂꯩꯗꯣꯏꯅꯦꯕ꯫ ꯑꯗꯨꯕꯨ ꯀꯩꯗꯧꯒꯦ ꯍꯥꯏꯅ ꯄ꯭ꯔꯤꯃꯤꯌꯝ ꯍꯥꯏꯒꯅꯦꯕ ꯃꯥꯒꯤꯅ꯫ ꯑꯣꯞꯁꯟꯗꯕꯨ ꯍꯦꯛ ꯆꯠꯂꯗꯤ ꯄ꯭ꯔꯥꯏꯁꯁꯦ ꯄ꯭ꯔꯤꯃꯤꯌꯝ, ꯄ꯭ꯔꯤꯃꯤꯌꯝ ꯍꯥꯏꯅ ꯂꯣꯏ ꯍꯥꯏꯔꯛꯀꯅꯤ꯫ ꯑꯗꯨꯒꯤ ꯃꯊꯪꯗ ꯀꯔꯤ ꯑꯣꯏꯅ ꯊꯦꯡꯅꯔꯛꯀꯅꯤ? ꯅꯦꯛꯁꯇ ꯂꯣꯠ ꯍꯥꯏꯔꯛꯀꯅꯦꯕ꯫ ꯂꯣꯠ ꯍꯥꯏꯕ ꯋꯥꯍꯩ ꯑꯃ ꯊꯦꯡꯅꯔꯛꯀꯅꯤ꯫ ꯂꯣꯠꯇꯨꯗꯤ ꯀꯩꯅꯣ ꯍꯥꯏꯕ ꯃꯇꯝꯗ ꯑꯩꯈꯣꯏꯒꯤ ꯂꯣꯠ ꯍꯥꯏꯁꯦ ꯑꯇꯩ ꯀꯩꯝ ꯅꯠꯇꯦ, ꯁꯤꯌꯔ ꯈꯔꯅ ꯄꯨꯟꯁꯤꯜꯂꯒ ꯁꯦꯝꯕꯅꯦ, ꯁꯤꯌꯔ ꯃꯁꯤꯡ ꯈꯔꯅ꯫ ꯍꯌꯦꯡ ꯂꯣꯠ ꯑꯃ ꯂꯩꯒꯦ ꯍꯥꯏ ꯇꯥꯔꯒꯗꯤ, ꯁꯄꯣꯁ ꯂꯣꯠ ꯑꯃꯁꯦ ꯁꯤꯌꯔ 25ꯅ ꯄꯨꯜꯂꯦ ꯂꯧꯔꯁꯤ, ꯅꯠꯇ꯭ꯔꯒꯅ 50ꯅ ꯅꯠꯇ꯭ꯔ 100ꯅ ꯄꯨꯜꯂꯦ ꯂꯧꯔꯁꯦꯕꯀꯣ꯫ ꯑꯗꯨ ꯑꯣꯏꯇꯥꯔꯒꯗꯤ ꯍꯌꯦꯡ ꯀꯩꯗꯧꯒꯦ ꯍꯥꯏꯕ ꯃꯇꯝꯗ, ꯃꯇꯝꯗꯨꯗ ꯃꯥꯒꯤ ꯑꯩꯅ ꯈꯟꯒꯗꯕ ꯁ꯭ꯇ꯭ꯔꯥꯏꯛ ꯄ꯭ꯔꯥꯏꯁꯇꯨꯒꯤ ꯄ꯭ꯔꯤꯃꯤꯌꯝ ꯚꯦꯂꯨ ꯑꯃ ꯆꯣꯡꯊꯣꯔꯛꯀꯅꯦꯕ꯫ ꯑꯩꯅ ꯁꯄꯣꯁ ꯁ꯭ꯇ꯭ꯔꯥꯏꯛ ꯄ꯭ꯔꯥꯏꯁ ꯑꯃ ꯈꯜꯂꯦ, ꯍꯥꯏꯔꯤꯕ ꯄ꯭ꯔꯤꯃꯤꯌꯝ ꯚꯦꯂꯨꯁꯦ ꯂꯨꯄꯥ 10 ꯄꯤꯔꯦ ꯂꯧꯔꯁꯦꯕꯀꯣ꯫ 10 ꯄꯤꯔꯦꯅ ꯂꯧ ꯇꯥꯔꯒꯗꯤ ꯍꯌꯦꯡ ꯂꯣꯠ ꯑꯃ ꯂꯩꯕ ꯃꯇꯝꯗ ꯁꯤꯌꯔꯁꯦ 25ꯅ ꯄꯨꯜꯂꯝꯃꯦꯅ ꯂꯧꯔꯁꯤ, ꯂꯣꯠ ꯑꯃꯒꯤ ꯁꯤꯌꯔꯁꯦ꯫ ꯑꯗꯨ ꯑꯣꯏꯇꯥꯔꯗꯤ ꯍꯥꯏꯔꯤꯕ ꯄ꯭ꯔꯤꯃꯤꯌꯝꯗꯨꯒꯤ ꯃꯇꯨꯡ ꯏꯟꯅ ꯑꯩꯅ ꯈꯜꯂꯤꯕ ꯁ꯭ꯇ꯭ꯔꯥꯏꯛ ꯄ꯭ꯔꯥꯏꯁꯇꯨꯒꯤ ꯃꯇꯨꯡ ꯏꯟꯅ ꯀꯩꯗꯧꯒꯦ ꯍꯥꯏꯕ ꯃꯇꯝꯗ, ꯑꯩꯅ ꯈꯜꯂꯤꯕ ꯁ꯭ꯇ꯭ꯔꯥꯏꯛ ꯄ꯭ꯔꯥꯏꯁ, ꯑꯩꯅ ꯈꯜꯂꯤꯕ ꯄ꯭ꯔꯤꯃꯤꯌꯝ, ꯁ꯭ꯇ꯭ꯔꯥꯏꯛ ꯄ꯭ꯔꯥꯏꯁ ꯈꯟꯕꯗ ꯄ꯭ꯔꯤꯃꯤꯌꯝ ꯑꯃ ꯃꯁꯥꯒꯤ ꯑꯗꯨꯝ ꯂꯩꯖꯔꯝꯃꯅꯤ꯫ ꯑꯩꯅ ꯈꯟꯖꯔꯤꯕ ꯁ꯭ꯇ꯭ꯔꯥꯏꯛ ꯄ꯭ꯔꯥꯏꯁꯇꯨꯗ ꯄ꯭ꯔꯤꯃꯤꯌꯝ ꯂꯨꯄꯥ 10 ꯄꯤꯔꯝꯃꯦ ꯂꯧ ꯇꯥꯔꯗꯤ ꯍꯌꯦꯡ 25 ꯏꯟꯇꯨ 10 ꯍꯥꯏꯅ ꯂꯥꯛꯀꯅꯦꯕ꯫ ꯁꯄꯣꯁ ꯀꯃꯥꯏꯅ ꯂꯥꯛꯏꯅꯣ ꯍꯥꯏꯕ ꯃꯇꯝꯗ, ꯂꯣꯠ ꯑꯃꯁꯦ ꯁꯤꯌꯔ ꯀꯌꯥꯒ ꯃꯥꯟꯅꯩꯑꯕ? 25ꯅ ꯁꯥꯏꯅ ꯂꯧꯗꯣꯏꯅꯦꯕ꯫ ꯃꯁꯤꯒꯤ ꯅꯦꯠꯁꯦ ꯑꯗꯨꯛꯀꯤ ꯃꯇꯤꯛ ꯅꯨꯡꯉꯥꯏꯇꯦ꯫ ꯅꯦꯠ ꯑꯃꯨꯛ ꯇꯠꯂꯝꯃꯅꯤ꯫ ꯉꯁꯤ ꯅꯦꯠꯁꯦ ꯌꯥꯝ ꯊꯤ ꯅꯨꯡꯉꯥꯏꯇꯦ꯫ ꯁꯨꯃꯥꯏꯅ ꯑꯝꯇ ꯇꯧꯗꯕꯅꯦ ꯉꯔꯥꯡ ꯅꯍꯥꯟꯗꯒꯤ꯫ ꯉꯁꯤ ꯑꯃꯨꯛ ꯍꯧ ꯌꯥꯗꯦꯅꯦ ꯂꯝꯁꯦ ꯇꯧꯔꯤꯁꯦ꯫ ꯅꯦꯠꯁꯦ ꯑꯃꯨꯛ ꯇꯠꯊꯣꯛꯈ꯭ꯔꯦ ꯉꯁꯤꯁꯦ꯫ ꯉꯁꯤ ꯅꯦꯠ ꯌꯥꯝ ꯅꯨꯡꯉꯥꯏꯇꯕ ꯇꯧꯔꯤꯁꯦ, ꯑꯗꯨꯅꯅꯦ ꯊꯕꯛꯁꯦ꯫ ꯌꯥꯝꯅ ꯃꯔꯨꯑꯣꯏꯕ ꯄꯥꯔꯠꯅꯤ꯫ ꯃꯔꯨꯑꯣꯏꯕ ꯄꯥꯔꯠ ꯅꯨꯃꯤꯠꯁꯤꯗꯀꯣ ꯑꯩꯈꯣꯏꯒꯤ ꯌꯥꯝ ꯊꯤꯅ ꯗꯔꯀꯥꯔ ꯂꯩꯕ ꯍꯥꯏꯇꯥꯔꯦ꯫ ꯌꯥꯝꯅ ꯃꯔꯨꯑꯣꯏꯕ ꯄꯥꯔꯠ ꯅꯨꯃꯤꯠꯁꯤꯗ ꯅꯦꯠ ꯌꯥꯗꯕꯁꯦ ꯌꯥꯝ ꯅꯨꯡꯉꯥꯏꯇꯦ꯫ ꯑꯃꯨꯛ ꯑꯗꯨꯝ ꯍꯟꯖꯩ, ꯀꯩꯁꯨ ꯑꯀꯥꯏꯕ ꯂꯩꯇꯦ꯫ ꯖꯤꯑꯣꯁꯨ ꯂꯥꯏꯟ ꯌꯥꯊꯣꯛꯈꯤꯗ꯭ꯔꯦ ꯉꯁꯤ ꯑꯃꯨꯛ꯫ ꯑꯌꯨꯛꯇꯒꯤ ꯉꯁꯥꯏ ꯋꯥꯏ ꯌꯥꯔꯝꯕꯅꯤ, ꯑꯍꯥꯟꯕ ꯀ꯭ꯂꯥꯁꯇꯨꯕꯨ ꯌꯥꯔꯝꯃꯦ꯫ ꯁꯤꯒꯤ ꯍꯧꯔꯛꯄ ꯇꯥꯏꯃꯤꯡꯗꯅꯤ ꯌꯥꯈꯤꯗ꯭ꯔꯤꯁꯦ꯫ ꯍꯧꯖꯤꯛ ꯑꯃꯨꯛ ꯍꯜꯂꯛꯀꯦ꯫ ꯍꯌꯦꯡ ꯑꯩꯈꯣꯏꯅꯅꯦ, ꯂꯣꯠ ꯂꯣꯠ ꯑꯅ ꯂꯩꯕ ꯊꯦꯡꯅꯔꯛꯀꯅꯦꯕ꯫ ꯂꯣꯠ ꯑꯃꯃꯝ ꯑꯅ ꯍꯥꯏꯔꯛꯀꯅꯤ꯫ ꯂꯣꯠ ꯑꯃꯃꯝꯁꯦ ꯁꯤꯌꯔ 25ꯅ ꯄꯨꯜꯂꯝꯕ ꯌꯥꯏ, 50ꯅ ꯄꯨꯜꯂꯝꯕ ꯌꯥꯏ, 50ꯅ ꯄꯨꯜꯂꯝꯕ ꯌꯥꯏ, 100ꯅ ꯄꯨꯜꯂꯝꯕ ꯌꯥꯏꯕꯀꯣ꯫ ꯁꯤꯌꯔ ꯂꯣꯠ ꯑꯃꯃꯝꯗ ꯁꯤꯌꯔꯁꯦ ꯍꯌꯦꯡ ꯍꯌꯦꯡ ꯁꯄꯣꯁ ꯑꯦꯛꯖꯥꯝꯄꯜ ꯑꯃ ꯑꯣꯏꯅ, ꯈꯨꯗꯝ ꯑꯃ ꯑꯣꯏꯅ ꯑꯩ ꯍꯧꯖꯤꯛ ꯍꯥꯏꯔꯛꯀꯦ꯫ ꯂꯣꯟ ꯑꯃꯁꯦ 25 CRꯅꯦꯅ ꯂꯧꯔꯁꯦꯕ꯫ ꯑꯩꯈꯣꯏꯅ ꯂꯣꯠ ꯑꯃ ꯂꯩꯔꯝꯗꯥꯏꯗ 25 CRꯅ ꯂꯣꯠ ꯑꯃ ꯄꯨꯜꯂꯦ ꯂꯧꯔꯁꯦꯕ꯫ ꯑꯗꯨ ꯑꯣꯏꯕ ꯇꯥꯔꯒꯗꯤ ꯑꯩꯈꯣꯏꯅ ꯍꯌꯦꯡ ꯂꯩꯒꯗꯕ ꯁ꯭ꯇ꯭ꯔꯥꯏꯛ ꯄ꯭ꯔꯥꯏꯁꯇꯨꯗ, ꯂꯩꯔꯤꯕ ꯁ꯭ꯇ꯭ꯔꯥꯏꯛ ꯄ꯭ꯔꯥꯏꯁꯇꯨꯗ ꯑꯩꯈꯣꯏꯅ ꯈꯜꯂꯤꯕ ꯁ꯭ꯇ꯭ꯔꯥꯏꯛ ꯄ꯭ꯔꯥꯏꯁꯁꯤꯒꯤ ꯃꯇꯨꯡ ꯏꯟꯅ ꯃꯥꯒꯤ ꯄ꯭ꯔꯤꯃꯤꯌꯝꯁꯦ ꯔꯨꯄꯤꯁ 10 ꯑꯅ ꯆꯣꯡꯊꯣꯛꯑꯦ ꯂꯩꯔꯝꯃꯁꯦꯕ꯫ ꯁ꯭ꯇ꯭ꯔꯥꯏꯛ ꯄ꯭ꯔꯥꯏꯁꯁꯦ ꯑꯩꯈꯣꯏꯅ ꯈꯜꯂꯤꯕ ꯖꯒꯥꯗꯨꯗ ꯔꯨꯄꯤꯁ 10 ꯑꯅ ꯆꯣꯡꯊꯣꯛꯑꯝ ꯇꯥꯔꯗꯤ ꯍꯌꯦꯡ ꯑꯩꯈꯣꯏꯅ ꯂꯣꯠ ꯑꯃ ꯂꯩꯕ ꯃꯇꯝꯗ ꯀꯃꯥꯏꯅ ꯇꯧꯒꯗꯒꯦ ꯍꯥꯏꯕ ꯃꯇꯝꯗ, ꯂꯣꯠ ꯑꯃ ꯂꯩꯕ ꯑꯃꯗꯤ ꯌꯣꯟꯕ ꯃꯇꯝꯗ ꯍꯌꯦꯡ 25 CRꯁꯦ ꯆꯪꯉꯛꯀꯅꯦꯕ꯫ 25 CRꯒꯤ ꯄꯩꯁꯥꯁꯦ ꯂꯧꯁꯤꯟꯈꯤꯅꯦꯕ꯫ ꯂꯧꯁꯤꯟꯕ ꯃꯇꯝꯗ ꯍꯌꯦꯡ ꯀꯌꯥ ꯑꯣꯏꯒꯦ ꯍꯥꯏꯕ ꯃꯇꯝꯗ, ꯍꯌꯦꯡ ꯑꯩꯈꯣꯏꯅ ꯆꯪꯉꯛꯇꯣꯏꯁꯦ 25 ꯏꯟꯇꯨ 10ꯁꯦ ꯑꯩꯈꯣꯏ ꯄꯣꯀꯦꯠꯇꯒꯤ ꯄꯨꯊꯣꯛꯀꯅꯦꯕ꯫ ꯁꯤꯅ ꯕꯥꯏꯌꯤꯡ ꯇꯧꯕ ꯃꯇꯝꯗꯅꯤ ꯄꯨꯊꯣꯛꯇꯣꯏꯁꯦ꯫ ꯑꯗꯨ ꯑꯣꯏꯇꯥꯔꯗꯤ 25 ꯏꯟꯇꯨ 10 ꯑꯩꯈꯣꯏꯅ ꯀꯌꯥ ꯆꯪꯉꯦ? 250 ꯆꯪꯗꯣꯏꯅꯦꯕ꯫ ꯍꯌꯦꯡ 250 ꯆꯪꯉꯛꯀꯅꯦꯕ ꯂꯩꯒꯦ ꯍꯥꯏꯕ ꯃꯇꯝꯗ꯫ ꯑꯁꯤꯕꯨ ꯑꯩꯈꯣꯏꯅ ꯍꯌꯦꯡ ꯁꯤꯗ ꯄꯤꯔꯤꯕ ꯁ꯭ꯇ꯭ꯔꯥꯏꯛ ꯄ꯭ꯔꯥꯏꯁꯇꯨꯗ ꯄꯤꯔꯤꯕ ꯄꯣꯠꯇꯨꯕꯨꯅ ꯄ꯭ꯔꯤꯃꯤꯌꯝ ꯀꯧꯔꯦ꯫ ꯑꯗꯨꯒ ꯂꯣꯠ ꯑꯃ ꯍꯌꯦꯡ ꯂꯩꯒꯦ ꯍꯥꯏ ꯀꯥꯟꯗ ꯃꯥꯒꯤ ꯁꯤꯌꯔ ꯃꯁꯤꯡ ꯂꯩꯖꯔꯝꯃꯅꯦ, ꯃꯥꯒꯤ ꯁꯦꯝꯖꯕꯒꯤ ꯃꯇꯨꯡ ꯏꯟꯅ꯫ ꯍꯧꯖꯤꯛ ꯍꯧꯖꯤꯛ ꯆꯠꯂꯤꯁꯤ ꯅꯤꯐꯇꯤꯗꯅ, ꯅꯤꯐꯇꯤ ꯏꯟꯗꯦꯛꯁꯇꯅ 50 ꯁꯤꯌꯔꯅ ꯄꯨꯜꯂ ꯁꯦꯝꯃꯦ ꯂꯣꯠ ꯑꯃꯗ꯫ ꯑꯗꯨꯒ ꯕꯦꯡ ꯅꯤꯐꯇꯤ ꯑꯅ ꯑꯃ ꯊꯦꯡꯅꯔꯦ, ꯑꯩꯈꯣꯏꯅ ꯕꯦꯡ ꯅꯤꯐꯇꯤ ꯇꯣꯏꯅ ꯍꯥꯏꯕꯗꯣ, ꯑꯗꯨꯗꯁꯨ ꯇ꯭ꯔꯦꯗ ꯇꯧꯕ ꯌꯥꯏ꯫ ꯑꯗꯨ ꯇꯧꯕ ꯃꯇꯝꯗ ꯑꯣꯞꯁꯟꯗꯒꯤ ꯇ꯭ꯔꯦꯗ ꯇꯧꯕ ꯌꯥꯏ꯫ ꯍꯥꯏꯔꯤꯕ ꯄꯣꯠꯁꯤꯗ ꯑꯩꯈꯣꯏꯅ ꯍꯌꯦꯡ ꯕꯦꯡ ꯅꯤꯐꯇꯤꯗꯗꯤ ꯁꯤꯌꯔ ꯀꯌꯥꯅ ꯄꯨꯟꯒꯦ ꯍꯥꯏꯕ ꯃꯇꯝꯗ 25 ꯁꯤꯌꯔꯅ ꯑꯣꯏꯌꯦꯕ꯫ ꯅꯤꯐꯇꯤꯗꯅ 50꯫ ꯅꯦꯛꯁꯇ ꯑꯩꯈꯣꯏꯅ ꯍꯥꯏꯈꯤꯕꯗꯣ ꯄꯨꯠ ꯍꯥꯏꯕ ꯑꯃꯒ ꯀꯣꯜ ꯍꯥꯏꯕ ꯑꯃꯒ꯫ ꯄꯨꯠ ꯍꯥꯏ ꯇꯥꯔꯒꯗꯤ ꯍꯌꯦꯡ ꯃꯥꯔꯀꯦꯠꯁꯦ ꯀꯩꯗꯧꯒꯦ ꯍꯥꯏꯕ ꯃꯇꯝꯗ ꯑꯩꯈꯣꯏꯅ ꯇꯧꯗꯣꯏꯁꯦ, ꯄꯨꯠ ꯍꯥꯏꯗꯤ ꯃꯥꯔꯀꯦꯠꯁꯦ ꯍꯌꯦꯡ ꯗꯥꯎꯟ ꯆꯠꯄ ꯁꯥꯏꯠ ꯂꯣꯝꯗ ꯂꯥꯛꯑꯀꯥꯟꯗ ꯄꯨꯠꯁꯦ ꯑꯩꯈꯣꯏꯅ ꯌꯦꯡꯅꯦꯕ꯫ ꯀꯣꯜ ꯍꯥꯏꯔꯒꯅ ꯃꯥꯔꯀꯦꯠꯁꯦ ꯑꯞ ꯆꯠꯂꯀꯥꯟꯗ ꯀꯣꯜ ꯍꯥꯏꯕ ꯁꯥꯏꯠꯁꯦ ꯑꯩꯈꯣꯏꯅ ꯌꯦꯡꯉꯛꯀꯅꯦꯕ꯫ ꯍꯌꯦꯡ ꯁ꯭ꯇ꯭ꯔꯥꯏꯛ ꯄ꯭ꯔꯥꯏꯁꯁꯨ ꯆꯞ ꯃꯥꯟꯅꯕ ꯐꯪꯉꯛꯀꯅꯦꯕ꯫ ꯁꯝꯅ ꯍꯥꯏꯔꯕꯗ ꯂꯨꯄꯥ 100, ꯚꯦꯂꯨꯗꯨꯅ 100 ꯂꯩꯕ, 100ꯀꯤ ꯁ꯭ꯇ꯭ꯔꯥꯏꯛ ꯄ꯭ꯔꯥꯏꯁꯇ PEꯁꯨ ꯐꯪꯉꯛꯀꯅꯤ, ꯍꯌꯦꯡ CEꯁꯨ ꯐꯪꯉꯛꯀꯅꯦꯕ꯫ ꯑꯗꯨꯀꯥꯟꯗ ꯑꯩꯈꯣꯏꯅ ꯃꯥꯔꯀꯦꯠꯁꯦ ꯗꯥꯎꯟ ꯆꯠꯇꯣꯔꯦ, ꯃꯥꯔꯀꯦꯠꯁꯦ ꯗꯥꯎꯟ ꯁꯥꯏꯠꯇ ꯂꯥꯛꯑꯅꯤ ꯍꯥꯏ ꯇꯥꯔꯒꯗꯤ ꯑꯩꯈꯣꯏꯅ PE ꯈꯟꯗꯣꯏꯅꯦꯕ꯫ ꯑꯩꯈꯣꯏꯒꯤ ꯄ꯭ꯔꯣꯕꯦꯕꯤꯂꯤꯇꯤ ꯄꯥꯔꯤꯗꯨ ꯀꯥꯜꯀꯨꯂꯦꯁꯟ ꯑꯃ ꯍꯌꯦꯡ ꯑꯩꯈꯣꯏꯅ ꯍꯣꯠꯄ ꯃꯇꯝꯗ ꯃꯥꯔꯀꯦꯠꯇꯣ ꯑꯞ ꯀꯥꯒꯅꯤ, ꯃꯊꯛꯂꯣꯝꯗ ꯄ꯭ꯔꯥꯏꯁꯇꯣ ꯀꯥꯔꯛꯀꯅꯤ ꯍꯥꯏꯔꯒꯗꯤ ꯑꯩꯈꯣꯏꯅ CEꯗ ꯌꯦꯡꯗꯣꯏꯅꯦꯕ꯫ CE ꯍꯥꯏꯁꯤꯅ ꯀꯣꯜ, PE ꯍꯥꯏꯕꯁꯤꯅ ꯄꯨꯠ꯫ ꯑꯁꯤ ꯀꯥꯎꯕ ꯌꯥꯗ꯭ꯔꯦ꯫ ꯍꯟꯖꯟ ꯍꯟꯖꯟꯅꯕꯨꯗꯤ ꯁꯤ ꯋꯥꯍꯩꯁꯤꯡꯁꯦ ꯂꯣꯏ ꯄꯜꯂꯛꯀꯅꯤꯀꯣ꯫ ꯑꯗꯣ ꯄꯜꯂꯛꯄ ꯃꯇꯝꯗ ꯑꯩꯈꯣꯏꯅ ꯃꯁꯤ ꯆꯃꯝꯅꯔꯣꯏꯗꯕꯅꯤ, ꯐꯖꯅ ꯑꯩꯈꯣꯏꯅ ꯅꯤꯡꯁꯤꯡꯕ ꯉꯝꯅꯕ ꯍꯣꯠꯅꯒꯗꯕꯅꯦꯕ꯫ ꯁꯤꯗ ꯑꯩꯈꯣꯏꯅ ꯄ꯭ꯔꯤꯃꯤꯌꯝ ꯀꯃꯥꯏꯅ ꯀꯥꯜꯀꯨꯂꯦꯠ ꯇꯧꯅꯤ, ꯑꯗꯨ ꯀꯥꯜꯀꯨꯂꯦꯠ, ꯑꯗꯥ ꯀꯥꯜꯀꯨꯂꯦꯠ ꯃꯌꯥꯝ ꯃꯅꯨꯡ ꯆꯪꯅ ꯑꯩꯈꯣꯏꯅ ꯌꯦꯡꯉꯨꯕꯒꯤ ꯃꯊꯧ ꯀꯩꯝ ꯇꯥꯗꯦ꯫ ꯃꯔꯝꯗꯤ ꯃꯁꯥꯒꯤ ꯍꯣꯠꯆꯔꯒ ꯗꯪ ꯂꯣꯏ ꯂꯩꯖꯔꯝꯃꯗꯕ ꯄꯣꯠꯅꯦꯕ꯫ ꯃꯁꯥꯒꯤ ꯍꯣꯠꯆꯔꯝꯃꯒ ꯂꯣꯏꯅꯃꯛ ꯂꯩꯒꯗꯕ ꯄꯣꯠꯅꯤ꯫ ꯑꯗꯨꯗ ꯑꯩꯈꯣꯏꯅ ꯃꯅꯨꯡ ꯆꯪꯅ ꯈꯪꯉꯨꯕꯒꯤ ꯃꯊꯧꯁꯨ ꯇꯥꯔꯣꯏ꯫ ꯈꯪꯖꯤꯜꯂꯨ, ꯍꯌꯦꯡ ꯀꯣꯛ ꯆꯤꯛꯅꯕꯅꯤ꯫ ꯑꯩꯈꯣꯏꯅ ꯀꯩꯒꯨꯝꯕ ꯃꯦꯠꯁꯇꯣ ꯌꯥꯝꯅ ꯂꯤꯡꯕ ꯑꯣꯏꯔꯝ ꯇꯥꯔꯒꯗꯤ ꯑꯩꯈꯣꯏꯅ ꯃꯅꯨꯡ ꯊꯤꯟꯅ ꯌꯦꯡꯒꯦ ꯍꯥꯏꯕꯁꯨ ꯀꯩꯝ ꯑꯀꯥꯏꯕ ꯂꯩꯇꯦ꯫ ꯀꯩꯒꯨꯝꯕ ꯑꯩꯈꯣꯏꯅ ꯃꯦꯠꯁꯇ ꯕꯣꯔꯤꯡ ꯑꯣꯏꯔꯝ ꯇꯥꯔꯒꯗꯤ ꯑꯗꯨ ꯃꯌꯥꯝꯗꯣ ꯍꯣꯠꯂꯒꯕꯨ ꯂꯩꯒꯗ꯭ꯔꯥ, ꯅꯠꯇ꯭ꯔꯒ ꯃꯦꯠꯁꯇ ꯑꯩꯈꯣꯏ ꯈꯤꯇꯪ ꯁꯣꯟꯕ ꯑꯣꯏꯇꯥꯔꯒꯁꯨꯀꯣ, ꯁꯤ ꯃꯌꯥꯝꯗꯣ ꯍꯣꯠꯂꯒ ꯂꯩꯒꯗ꯭ꯔꯥ ꯍꯥꯏꯕꯒꯤ ꯀꯣꯛ ꯑꯃ ꯂꯥꯛꯀꯅꯦꯕ꯫ ꯑꯁꯤ ꯍꯣꯠꯂꯤꯉꯩꯗ ꯆꯥꯔꯠꯄꯨ ꯌꯦꯡꯒꯗ꯭ꯔꯥ, ꯅꯠꯇ꯭ꯔꯒ ꯄꯨꯠ ꯀꯣꯜꯕꯨ ꯄꯥꯒꯗ꯭ꯔꯥ ꯍꯥꯏꯕꯗꯣ꯫ ꯑꯗꯨꯅ ꯑꯣꯞꯁꯟ ꯇꯧꯕ ꯃꯇꯝꯗ ꯅꯝꯕꯔ 1 ꯑꯩꯅ ꯌꯥꯝ ꯀꯟꯅ ꯍꯥꯏꯗꯣꯏꯁꯦ, ꯑꯣꯞꯁꯟꯗ ꯄꯩꯁꯥ ꯌꯥꯝ ꯊꯨꯅ ꯐꯪꯉꯦ, ꯌꯥꯝ ꯊꯨꯅ ꯐꯪꯉꯦ, ꯌꯥꯝ ꯊꯨꯅ ꯃꯥꯡꯒꯅꯤ꯫ ꯑꯗꯨꯅ ꯑꯩꯈꯣꯏꯅ ꯐꯖꯅ ꯃꯥꯔꯀꯦꯠ ꯑꯦꯅꯥꯂꯥꯏꯁꯤꯁ ꯐꯖꯅ ꯍꯩꯇ꯭ꯔꯕ, ꯐꯖꯅ ꯍꯩꯇꯕ ꯍꯥꯏꯕꯗꯤ ꯐꯖꯅ ꯑꯩꯈꯣꯏꯅ ꯑꯦꯛꯁꯄꯔꯤꯌꯦꯟꯁ ꯂꯩꯇ ꯇꯥꯔꯒꯗꯤ ꯑꯣꯞꯁꯟꯁꯦ ꯑꯩꯈꯣꯏꯅ ꯌꯥꯔꯤꯃꯈꯩ ꯑꯁꯤꯗ ꯑꯩꯅ ꯄꯤꯔꯤꯕ ꯋꯥꯔꯅꯤꯡꯁꯦ ꯌꯥꯝ ꯃꯔꯨ ꯑꯣꯏꯕ ꯋꯥꯔꯅꯤꯡꯅꯤ, ꯇꯧꯔꯣꯏꯗꯕꯅꯦ꯫ ꯅꯦꯀꯦꯠ ꯕꯥꯏꯌꯤꯡꯁꯦ ꯁꯨꯡꯇꯧ ꯇꯧꯔꯣꯏꯗꯕꯅꯦꯕꯀꯣ꯫ ꯌꯥꯝꯅ ꯃꯔꯨ ꯑꯣꯏꯕ ꯋꯥꯔꯅꯤꯡꯅꯤ꯫ ꯋꯥꯟꯁ ꯁꯤꯗ ꯑꯦꯗꯤꯛ ꯆꯨꯈ꯭ꯔꯗꯤ ꯁꯤꯗ ꯂꯩꯅꯤꯡꯒꯅꯦꯕ꯫ ꯄꯩꯁꯥ ꯃꯥꯡꯉꯤꯉꯩ ꯑꯗꯨꯝ ꯄꯨꯊꯣꯛꯑ ꯑꯗꯨꯝ ꯇ꯭ꯔꯦꯠ ꯇꯧꯅꯤꯡꯒꯅꯦꯕ꯫ ꯁꯤ ꯑꯦꯛꯁꯄꯔꯤꯌꯦꯟꯁꯀꯤ ꯃꯇꯨꯡ ꯏꯟꯅꯅꯤ ꯍꯥꯏꯔꯤꯁꯦ꯫ ꯅꯦꯀꯦꯠ ꯕꯥꯏꯌꯤꯡꯁꯦ ꯁꯤꯗꯒꯤ ꯍꯥꯟꯅ ꯂꯣꯏꯅꯃꯛ ꯍꯧꯔꯛꯀꯅꯦꯕ꯫ ꯑꯣꯞꯁꯟ ꯆꯪꯕ ꯃꯇꯝꯗ ꯀꯩꯅꯣ ꯍꯥꯏꯕ ꯃꯇꯝꯗ ꯅꯦꯀꯦꯠ ꯕꯥꯏꯌꯤꯡꯗꯤ ꯍꯧꯔꯛꯏꯁꯦ ꯃꯔꯝ ꯀꯩꯅꯣ ꯍꯥꯏꯕ ꯃꯇꯝꯗ ꯄꯩꯁꯥ ꯌꯥꯝ ꯈꯤꯇꯪ ꯄꯨꯊꯣꯛꯄ ꯌꯥꯏꯕ꯫ 10,000 ꯄꯨꯊꯣꯛꯑꯒ ꯂꯣꯠ ꯑꯃ ꯂꯩꯕ ꯌꯥꯏ꯫ ꯐꯪꯒꯦ ꯍꯥꯏꯔꯒꯗꯤ ꯑꯩꯈꯣꯏꯅ ꯐꯪꯉꯛꯄ ꯃꯇꯝꯗ ꯅꯣꯡꯃ ꯏꯟꯇꯔꯦꯁ ꯂꯩꯔꯤꯕ ꯑꯦꯟꯖꯣꯏꯃꯦꯟ ꯌꯥꯝ ꯑꯣꯏꯔꯤꯁꯦ ꯁꯤꯗ 10,000 ꯄꯨꯊꯣꯛꯑꯀꯥꯟꯗ 30,000 ꯐꯪꯕ ꯉꯝꯃꯦꯕ, 50,000 ꯐꯪꯕ ꯉꯝꯃꯦꯕ꯫ ꯃꯤꯠꯅ ꯀꯨꯞꯄꯗ ꯑꯣꯡꯂꯤ ꯖꯁ 30 ꯃꯤꯅꯤꯠꯀꯤ ꯃꯅꯨꯡꯗ 10,000, 3,000 ꯇꯥꯟꯕ ꯉꯝꯃꯦꯕ꯫ ꯄ꯭ꯔꯣꯐꯤꯠꯀꯤꯅꯤꯀꯣ ꯑꯩꯅ ꯍꯥꯟꯅ ꯋꯥꯔꯤ ꯇꯧꯔꯤꯁꯦ, ꯄ꯭ꯔꯣꯐꯤꯠꯀꯤꯅꯤ꯫ ꯍꯦꯛ ꯇꯧꯕ ꯃꯇꯝꯗ ꯄꯨꯡ 1ꯒꯤ ꯃꯅꯨꯡꯗ ꯅꯠꯇ꯭ꯔ ꯅꯣꯡꯃ ꯂꯥꯟꯈꯤꯕ ꯃꯇꯝꯗ 5,000 ꯑꯥꯔꯅꯤꯡ ꯇꯧꯕ ꯉꯝꯃꯦꯕ, ꯆꯨꯝꯃꯒꯗꯤ꯫ ꯑꯩꯅ ꯇꯧꯔꯤꯕ ꯊꯕꯛꯇꯨꯗ ꯂꯥꯜꯂꯒꯗꯤ ꯀꯔꯤ ꯑꯣꯏꯕ ꯌꯥꯏ? ꯌꯥꯝꯅ ꯗꯦꯟꯖꯔꯅꯦꯕ꯫ ꯑꯩꯅ ꯐꯖꯅ ꯑꯦꯛꯁꯄꯤꯔꯤꯌꯦꯟꯁ ꯂꯩꯍꯧꯗ꯭ꯔꯕ, ꯆꯪꯕ ꯊꯣꯛꯄꯁꯤꯗ ꯑꯩꯅ ꯐꯖꯅ ꯄꯨꯕ ꯉꯝꯍꯧꯗ꯭ꯔꯕ, ꯑꯗꯨ ꯑꯣꯏꯇꯥꯔꯒꯗꯤ ꯀꯩꯗꯧꯒꯦ ꯍꯥꯏꯕ ꯃꯇꯝꯗ ꯑꯩꯒꯤ ꯄꯨꯊꯣꯛꯏꯕ 10,000ꯗꯣ ꯅꯪꯅ ꯖꯁ ꯋꯤꯗꯤꯟ 1 ꯋꯤꯛꯁꯇ ꯕ꯭ꯂꯣ ꯇꯧꯈꯤꯅꯦꯕ꯫ ꯅꯠꯇ꯭ꯔꯒꯅ ꯅꯪ ꯂꯣꯏꯔꯝꯗꯥꯏꯗ ꯁꯝꯅ ꯑꯦꯛꯁꯄꯥꯏꯔꯤꯒꯤ ꯃꯅꯥꯛꯇ ꯅꯛꯄꯗ ꯑꯩꯅ ꯇ꯭ꯔꯦꯗꯁꯦ ꯆꯪꯁꯤꯜꯂꯨꯔꯦꯕ, ꯑꯗꯨꯑꯣꯏꯗꯤ ꯅꯣꯡꯉꯥꯜꯂꯒ ꯑꯦꯛꯁꯄꯥꯏꯔꯤ ꯗꯦꯁꯦ ꯇꯥꯔꯦ ꯂꯧꯔꯁꯦꯕ꯫ ꯑꯗꯨ ꯑꯣꯏꯇꯥꯔꯒꯗꯤ ꯅꯪꯒꯤ 10,000ꯗꯣ 1 ꯗꯦꯗ ꯂꯣꯁ ꯆꯠꯈꯤꯅꯦꯕ꯫ ꯅꯪꯅ ꯄꯨꯊꯣꯛꯏꯕ 20,000 ꯑꯣꯏꯒꯦꯔꯥ, 1 ꯂꯥꯛꯁ ꯄꯨꯊꯣꯛꯀꯦꯔꯥ, 50,000ꯕꯨ ꯑꯣꯏꯒꯦꯔꯥ, ꯅꯪꯅ ꯊꯪꯅꯕ ꯅꯨꯃꯤꯠꯇ ꯂꯣꯏ ꯃꯥꯡꯒꯅꯦꯕ꯫ ꯁꯠꯄ ꯅꯪꯍꯧꯗ꯭ꯔꯗꯤ ꯃꯥꯔꯀꯦꯠꯇꯤ ꯊꯣꯛꯑꯔꯣꯏ ꯍꯥꯏꯅ ꯈꯜꯂꯒ ꯁꯨꯝ ꯂꯩ ꯇꯥꯔꯒꯗꯤ ꯂꯣꯏ ꯃꯥꯡꯒꯅꯦꯕ꯫ ꯃꯔꯝꯗꯤ ꯁꯤꯗ ꯑꯩꯈꯣꯏꯅ ꯁꯥꯏꯀꯣꯂꯣꯖꯤ ꯑꯃꯈꯛ ꯂꯩꯌꯦꯕ꯫ ꯑꯩꯈꯣꯏꯒꯤ ꯁꯤꯗꯅꯦ ꯁꯥꯏꯀꯣꯂꯣꯖꯤ, ꯑꯩꯈꯣꯏꯒꯤ ꯁꯥꯏꯀꯣꯂꯣꯖꯤ ꯌꯥꯝ ꯗꯔꯀꯥꯔ ꯂꯩꯌꯦ꯫ ꯇ꯭ꯔꯦꯗꯁꯤꯗꯀꯣ ꯃꯥꯡꯉꯤꯉꯩ ꯊꯝꯅꯤꯡꯅꯦꯕ, ꯃꯥꯏꯅꯁ ꯆꯠꯂꯤꯉꯩꯀꯣ ꯑꯩ ꯁꯨꯝ ꯀꯥꯔꯛꯈꯤꯗ꯭ꯔꯥ, ꯀꯥꯔꯛꯈꯤꯗ꯭ꯔꯥ, ꯀꯥꯔꯛꯈꯤꯗ꯭ꯔꯥꯅ ꯁꯨꯝ ꯊꯝꯅꯦꯕ꯫ ꯁ꯭ꯋꯥꯏꯗ ꯇꯣꯛꯑꯝꯕ ꯌꯥꯕꯗꯣ ꯁ꯭ꯋꯥꯏꯐꯥꯎ ꯁꯨꯝ ꯀꯨꯝꯁꯤꯟꯈ꯭ꯔꯗꯤ ꯑꯃꯨꯛꯀ ꯍꯦꯟꯅ ꯃꯥꯡꯁꯤꯟꯒꯅꯦꯕ꯫ ꯁ꯭ꯋꯥꯏꯗ ꯑꯃꯨꯛ ꯇꯣꯛꯑꯝꯕ ꯌꯥꯕꯗꯣ ꯀꯥꯔꯛꯈꯤꯗ꯭ꯔꯥ, ꯀꯥꯔꯛꯈꯤꯗ꯭ꯔꯥꯅ ꯈꯟꯕꯗꯤ ꯁꯨꯝ ꯌꯧꯈꯤꯕ ꯃꯇꯝꯗ ꯍꯌꯦꯡ ꯀꯩꯗꯧꯒꯦ ꯍꯥꯏꯕ ꯃꯇꯝꯗ ꯀꯦꯄꯤꯇꯦꯜꯗꯨ ꯂꯣꯏꯁꯤꯟꯈꯤꯗꯣꯏꯅꯦꯕ꯫ ꯀꯥꯔꯛꯑꯒꯅ ꯀꯩꯗꯧꯋꯦ? ꯄ꯭ꯔꯣꯐꯤꯠꯅ ꯈꯤꯇꯪ ꯊꯣꯛꯂꯛꯄ ꯍꯧꯔꯛꯄ ꯃꯇꯝꯗꯅꯦ, ꯁ꯭ꯋꯥꯏ ꯈꯤꯇꯪ ꯃꯆꯦꯠ ꯑꯃ ꯎꯔꯛꯄ ꯃꯇꯝꯗ ꯄ꯭ꯔꯣꯐꯤꯠꯁꯦ, ꯑꯁ, ꯑꯩꯅ ꯐꯪꯉꯤ ꯄ꯭ꯔꯣꯐꯤꯠꯁꯦ ꯂꯣꯏꯁꯤꯟꯈꯤ ꯇꯥꯔꯦ, ꯃꯥꯏꯅꯁ ꯆꯠꯂꯛꯑꯗꯤ, ꯄ꯭ꯔꯣꯐꯤꯠꯁꯦ ꯐꯪꯉꯒ ꯃꯥꯏꯅꯁ ꯆꯠꯂꯛꯑꯗꯤ ꯈꯟꯕ ꯋꯥꯈꯜꯁꯤꯅ ꯀꯩꯗꯧꯒꯦ ꯍꯥꯏꯕ, ꯄ꯭ꯔꯣꯐꯤꯠꯁꯦ ꯁꯨ ꯈꯤꯇꯪ ꯊꯣꯛꯄ ꯃꯇꯝꯗ ꯍꯦꯛꯇ ꯃꯥꯔꯀꯦꯠꯁꯦ ꯑꯦꯛꯖꯤꯠ ꯇꯧꯅꯤꯡꯉꯦꯕ꯫ ꯍꯌꯦꯡ ꯑꯦꯛꯖꯤꯠ ꯇꯧꯈ꯭ꯔ ꯃꯇꯝꯗꯗꯤ ꯀꯩꯗꯧꯒꯦ? ꯉꯁꯤ ꯑꯦꯛꯖꯤꯠ ꯇꯧꯈꯤꯕ ꯃꯇꯝꯗꯅ, ꯉꯁꯥꯏꯁꯦ ꯃꯥꯔꯀꯦꯠꯁꯦ ꯁꯤꯐꯥꯎ ꯇꯧꯔꯀꯥꯟꯗ ꯁꯨꯃꯥꯏꯅ ꯊꯛ ꯀꯥꯊꯣꯛꯈꯤꯅꯦꯅ ꯁꯨꯃꯥꯏꯅ ꯋꯥꯈꯜ ꯑꯃ ꯊꯦꯡꯅꯔꯛꯀꯅꯦꯕ꯫ ꯃꯊꯪꯗꯅ ꯑꯃꯨꯛ ꯀꯩꯗꯧꯅꯤ ꯈꯪꯕ꯭ꯔꯥ? ꯃꯥꯔꯀꯦꯠꯁꯦ ꯈꯤꯇꯪꯒ ꯇꯧꯔꯒ ꯑꯩꯒꯤ ꯂꯩꯔꯝꯃꯤꯕ ꯖꯒꯥꯁꯦ ꯈꯤꯇꯪꯒ ꯃꯥꯡꯍꯜꯂꯝꯃꯒ ꯐꯠ ꯂꯥꯎꯅ ꯃꯥꯡꯗꯣꯔꯦ ꯀꯥꯏꯅ ꯇꯣꯛꯄ ꯅꯨꯃꯤꯠꯇꯅ ꯃꯥꯔꯀꯦꯠꯁꯦ ꯇꯣꯛꯊꯣꯛꯎꯔꯒ ꯑꯃꯨꯛ ꯐꯠ ꯂꯥꯎꯅ ꯍꯟꯈꯤꯕ꯫ ꯃꯥꯔꯀꯦꯠꯁꯦ ꯑꯩꯈꯣꯏ ꯀꯅꯥꯝꯇꯅ ꯍꯥꯏꯕ ꯉꯝꯗꯦ꯫ ꯁꯄꯣꯁ ꯑꯩꯅ ꯁꯤꯗꯤ ꯃꯥꯡꯗꯣꯔꯦ, ꯈꯤꯇꯪ ꯃꯥꯡꯗꯣꯔꯦ ꯇꯣꯛꯍꯧꯔꯒꯦ ꯀꯥꯏꯅ ꯈꯤꯇꯪ ꯃꯥꯡꯗꯣꯔꯦ ꯇꯣꯛꯎꯔꯀꯥꯟꯗꯀꯣ, ꯃꯥꯔꯀꯦꯠꯁꯦ ꯑꯃꯨꯛ ꯐꯠ ꯂꯥꯎꯅ ꯍꯟꯈꯤꯕ꯫ ꯉꯁꯥꯏ ꯑꯩꯅ ꯇꯣꯛꯏꯕ ꯖꯒꯥꯗꯨꯗꯤ ꯗꯕꯜ ꯇꯥꯏꯝꯁ, ꯇ꯭ꯔꯤꯄꯜ ꯇꯥꯏꯝꯁꯁꯦ ꯀꯥꯊꯣꯛꯑ ꯆꯠꯈꯤꯕ꯫ ꯄ꯭ꯔꯣꯐꯤꯠꯀꯁꯦ ꯊꯝꯃꯝ ꯇꯥꯔꯗꯤ ꯄ꯭ꯔꯣꯐꯤꯠꯁꯦ 4 ꯇꯥꯏꯝꯁ, 5 ꯇꯥꯏꯝꯁꯀ ꯊꯣꯛꯂꯛꯀꯗꯕ꯫ ꯑꯗꯨꯃꯥꯏꯅ ꯇꯧꯕ ꯑꯃꯨꯛꯀ ꯑꯗꯨꯝ ꯊꯦꯡꯅꯗꯣꯏꯅꯦꯕ꯫ ꯍꯥꯏꯔꯤꯕ ꯄꯣꯠꯁꯤ ꯌꯥꯝꯅ ꯇꯣꯏꯅ ꯃꯥꯔꯀꯦꯠꯁꯤꯗ ꯊꯣꯛꯏꯕ ꯄꯣꯠꯅꯦꯕ꯫ ꯑꯁꯤꯗꯅꯦ ꯑꯩꯈꯣꯏꯅ ꯍꯌꯦꯡ ꯇꯨꯡ ꯀꯩꯅꯣ ꯍꯥꯏꯕ ꯃꯇꯝꯗ ꯔꯤꯁꯛ ꯑꯦꯟ ꯔꯤꯋꯥꯔꯗ ꯍꯥꯏꯕ ꯄꯣꯠꯁꯤꯗ ꯂꯥꯛꯑꯀꯥꯟꯗ ꯑꯣꯏꯗꯣꯔꯤꯕꯁꯦ꯫ ꯔꯤꯁꯛ ꯑꯦꯟ ꯔꯤꯋꯥꯔꯗ ꯍꯥꯏꯅ ꯑꯩꯈꯣꯏꯅ ꯀꯩꯗꯧꯒꯦ ꯍꯥꯏꯕ ꯃꯇꯝꯗ ꯑꯣꯏꯗꯣꯏꯕ ꯍꯥꯏꯕꯗꯤ ꯑꯗꯨꯗ ꯑꯩꯈꯣꯏꯅ ꯍꯟꯖꯟ ꯍꯟꯖꯟꯅ ꯇꯝꯕ ꯑꯃ ꯆꯪꯉꯦꯕ ꯔꯤꯁꯛ ꯔꯤꯋꯥꯔꯗꯁꯤꯗ꯫ ꯑꯗꯨꯅ ꯑꯩꯈꯣꯏꯒꯤ ꯁꯥꯏꯀꯣꯂꯣꯖꯤꯗ ꯇꯧꯗꯣꯏꯁꯦ ꯇ꯭ꯔꯦꯗꯁꯤꯗ ꯍꯦꯛ ꯃꯥꯡꯉꯤꯉꯩꯒꯤ ꯊꯝꯅꯤꯡꯗꯣꯏꯅꯦ꯫ ꯑꯗꯨꯒ ꯈꯤꯇꯪ ꯇꯣꯡꯕ ꯎꯕꯗ ꯐꯠ ꯐꯠ ꯁꯠꯇꯣꯛꯅꯤꯡꯉꯝꯒꯅꯦꯕ꯫ ꯍꯥꯏꯔꯤꯕ ꯄꯣꯠꯁꯦ ꯂꯣꯡ ꯇꯥꯔꯝ ꯏꯟꯚꯦꯁꯃꯦꯟꯗꯤ ꯁꯤꯒꯤ ꯏꯃꯣꯁꯟꯁꯦ ꯄꯥꯛꯅ ꯌꯥꯎꯔꯣꯏ꯫ ꯕꯠ ꯑꯣꯞꯁꯟꯗꯗꯤ ꯀꯩꯅꯣ ꯍꯥꯏꯕ ꯃꯇꯝꯗ ꯃꯥꯒꯤ ꯚꯦꯂꯤꯗꯤꯇꯤꯅ ꯑꯃ ꯂꯩꯌꯦꯕ꯫ ꯚꯦꯂꯤꯗꯤꯇꯤꯅ ꯑꯃ ꯂꯩ꯫ ꯍꯥꯏꯔꯤꯕ ꯚꯦꯂꯤꯗꯤꯇꯤꯁꯤꯒꯤ ꯃꯇꯨꯡ ꯏꯟꯅ ꯍꯌꯦꯡ ꯇꯥꯏꯝꯗ, ꯃꯇꯝꯗ ꯆꯠꯂꯦꯕꯀꯣ, ꯃꯥꯒꯤ ꯄ꯭ꯔꯤꯃꯤꯌꯝ ꯚꯦꯂꯨꯗꯣ꯫ ꯌꯥꯝꯅ ꯌꯦꯛꯅꯕ ꯍꯥꯏ ꯇꯥꯔꯗꯤ ꯇꯥꯏꯝ ꯍꯥꯏꯁꯤꯗ ꯃꯥꯒꯤ ꯗꯤꯀꯦꯅ ꯑꯃ ꯂꯩ꯫ ꯗꯤꯀꯦ ꯆꯥꯊꯣꯛꯈꯤꯕ, ꯇꯥꯏꯝꯁꯤ ꯁꯨꯝ ꯆꯥꯊꯣꯛꯈꯤꯕ, ꯃꯇꯝꯁꯤ ꯂꯣꯏꯁꯤꯜꯂꯛꯄꯒꯤ ꯃꯇꯨꯡ ꯏꯟꯅ ꯃꯥꯒꯤ ꯄ꯭ꯔꯤꯃꯤꯌꯝꯁꯤ ꯁꯨꯝ ꯆꯥꯊꯣꯛꯈꯤꯗꯣꯏꯅꯦꯕ꯫ ꯃꯇꯝ ꯍꯦꯛ ꯂꯣꯏꯁꯤꯜꯂꯕ, ꯅꯛꯁꯜꯂꯕ, ꯁꯄꯣꯁ ꯃꯥꯒꯤ ꯚꯦꯂꯤꯗꯤꯇꯤ 7 ꯋꯤꯛꯁꯅꯦ ꯍꯥꯏꯔꯣ, ꯁꯣꯔꯤ, 7 ꯗꯦꯖꯁꯤꯗ ꯃꯥꯒꯤ ꯚꯦꯂꯤꯗꯤꯇꯤ ꯂꯣꯏꯗꯣꯏꯅꯦ ꯍꯥꯏꯔꯣ꯫ ꯑꯗꯨ ꯑꯣꯏꯇꯥꯔꯒꯗꯤ ꯍꯌꯦꯡ ꯀꯩ ꯇꯧꯒꯦ ꯍꯥꯏꯕ, ꯂꯥꯞꯄꯤꯉꯩꯗꯤ ꯀꯩꯝ ꯇꯧꯔꯣꯏ꯫ 1, 2, 3, 4, 5, 6, 7꯫ ꯍꯌꯦꯡ ꯁꯤꯗ ꯂꯩꯕ ꯄ꯭ꯔꯤꯃꯤꯌꯝ ꯚꯦꯂꯨꯁꯦ ꯂꯥꯞꯄꯤꯉꯩꯗꯤ ꯀꯩꯝꯇ ꯍꯥꯏꯔꯣꯏꯕ꯫ ꯇꯞꯅ ꯇꯞꯅ ꯂꯣꯏꯁꯤꯜꯂꯛꯀꯅꯦꯕ, ꯇꯞꯅ ꯇꯞꯅ ꯁꯨꯝ ꯍꯟꯊꯔꯛꯀꯅꯦꯕ ꯃꯥꯔꯀꯦꯠꯅ ꯂꯦꯡꯗꯗꯤ꯫ ꯍꯌꯦꯡ ꯀꯔꯤꯒꯨꯝꯕ 6ꯀ 7 ꯗꯦꯖꯀ ꯌꯧꯔꯛꯄ ꯃꯇꯝꯗ ꯄ꯭ꯔꯤꯃꯤꯌꯝꯁꯦ ꯖꯔ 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 ꯂꯣꯏꯁꯤꯟꯅꯕ ꯍꯣꯠꯅꯔꯛꯀꯅꯦꯕ, ꯖꯔ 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 ꯀꯨꯝꯃꯛꯅꯕ, ꯖꯦꯔꯣꯗ ꯇꯥꯛꯅꯕ ꯍꯣꯠꯅꯔꯛꯀꯅꯦꯕ꯫ ꯑꯗꯨꯅꯅꯦ ꯑꯩꯈꯣꯏꯅ ꯍꯌꯦꯡ ꯑꯣꯞꯁꯟꯁꯤꯗ ꯁꯨꯃꯥꯏꯅ ꯄ꯭ꯔꯤꯃꯤꯌꯝ ꯖꯔ ꯖꯔ ꯍꯟꯊꯔꯛꯄꯁꯤꯗ ꯑꯩꯅ ꯁ꯭ꯋꯥꯏꯗ ꯂꯩꯕꯗ ꯃꯥꯔꯀꯦꯠꯇ ꯀꯥꯗꯣꯏꯕꯩ ꯅꯤꯡꯗꯅ ꯁ꯭ꯋꯥꯏ ꯌꯧꯕ ꯀꯥꯔꯛꯇꯕꯁꯨ ꯌꯥꯏꯑꯕ, ꯃꯥꯔꯀꯦꯠꯁꯦ ꯀꯥꯈꯠꯈꯤꯕ ꯃꯇꯝꯗ꯫ ꯃꯥꯔꯀꯦꯠꯁꯤꯅ ꯇꯞꯅ ꯇꯞꯅ ꯆꯠꯄꯁꯤꯁꯨ ꯑꯣꯞꯁꯟ ꯕꯥꯏꯌꯤꯡ ꯇꯧꯕ ꯃꯇꯝꯗ ꯍꯌꯦꯡ ꯑꯩꯈꯣꯏꯅ ꯈꯤꯇꯪ ꯄꯨꯊꯣꯛꯑ ꯂꯩꯕ ꯌꯥꯕ ꯄꯣꯠꯁꯤꯒꯤ ꯌꯥꯝꯅ ꯌꯦꯛꯅꯕꯅꯦꯕ꯫ ꯃꯥꯔꯀꯦꯠꯁꯤ ꯁꯨꯡꯆꯠ ꯆꯠꯇ꯭ꯔꯐꯥꯎꯗ ꯁꯨꯃꯥꯏꯅ ꯇꯦꯠ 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 ꯇꯧꯔ ꯂꯩꯕ ꯃꯇꯝꯗ ꯍꯌꯦꯡ ꯑꯩꯈꯣꯏꯅ ꯕꯥꯏꯌꯤꯡ ꯇꯧꯕꯗ ꯁꯛꯁꯦꯁ ꯑꯣꯏꯗꯣꯏꯅꯤ꯫ ꯃꯥꯔꯀꯦꯠꯁꯦ ꯐꯠ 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 ꯆꯣꯡꯉꯀꯥꯟꯗ ꯄꯣꯏꯟ 50 ꯑꯃ, 100 ꯑꯃ, ꯅꯤꯐꯇꯤꯗ ꯅꯠꯇ꯭ꯔꯒ ꯕꯦꯡ ꯅꯤꯐꯇꯤꯗ ꯍꯥꯏꯔꯒꯅ ꯄꯣꯏꯟ 50, 100ꯁꯦ ꯌꯥꯝ ꯊꯨꯅ ꯊꯨꯅ ꯆꯠꯄ ꯉꯝꯃꯀꯥꯟꯗ ꯀꯩꯗꯧꯋꯦ ꯍꯥꯏꯕꯗ ꯕꯥꯏꯌꯤꯡ ꯀꯥꯡꯕꯨꯁꯦ ꯁꯛꯁꯦꯁ ꯑꯣꯏꯗꯣꯏꯅꯦ, ꯇꯣꯡꯗꯣꯏꯅꯦꯕ, ꯄ꯭ꯔꯣꯐꯤꯠ ꯊꯣꯛꯇꯣꯏꯅꯦꯕ꯫ ꯑꯩꯅ ꯑꯗꯨꯁꯨ ꯄ꯭ꯔꯣꯐꯤꯠ ꯊꯣꯛꯄꯅ ꯊꯣꯛꯄ ꯃꯇꯝꯗ ꯑꯦꯒꯦꯟꯁ ꯗ ꯗꯥꯏꯔꯦꯛꯁꯟ, ꯗꯥꯏꯔꯦꯛꯁꯟꯗꯣ ꯀꯥꯅꯤ ꯍꯥꯏꯕ ꯃꯇꯝꯗꯨꯗ ꯑꯩꯈꯣꯏꯅ ꯀꯨꯝꯅꯦꯅ ꯂꯩꯔꯨꯔꯕ, ꯑꯗꯨ ꯑꯣꯏꯇꯥꯔꯒꯗꯤ ꯍꯌꯦꯡ ꯄ꯭ꯔꯣꯐꯤꯠ ꯊꯣꯛꯄꯒꯤ ꯃꯍꯨꯠꯇ ꯂꯣꯁꯇ ꯂꯣꯏꯒꯅꯦꯕ꯫ ꯑꯁꯨꯃꯥꯏꯅ ꯇꯧꯗꯅ ꯑꯣꯞꯁꯟꯁꯤꯗ ꯂꯩꯌꯦꯕ꯫ ꯑꯗꯨꯅ ꯑꯣꯞꯁꯟꯁꯤꯗ ꯑꯩꯈꯣꯏꯅ ꯆꯦꯛꯁꯤꯟꯕ ꯑꯃ ꯆꯪꯉꯦ꯫ ꯅꯦꯀꯦꯠ ꯕꯥꯏꯌꯤꯡ ꯌꯥꯗ꯭ꯔꯦ꯫ ꯈꯤꯇꯪ ꯄꯨꯊꯣꯛꯑꯒ ꯂꯩꯕ ꯉꯝꯃꯦ ꯍꯥꯏꯔꯒꯁꯨ ꯑꯩꯈꯣꯏꯅ ꯌꯥꯕꯩ ꯌꯥꯔꯨꯒꯅꯨ, ꯍꯥꯏꯗꯤ ꯑꯩꯈꯣꯏꯅ ꯃꯗꯨꯒꯤ ꯇ꯭ꯔꯦꯠꯇꯣ ꯇ꯭ꯔꯥꯏ ꯇꯧꯒꯦꯅ ꯈꯟꯒꯅꯨ꯫ ꯇ꯭ꯔꯦꯠꯇ ꯍꯌꯦꯡ ꯇ꯭ꯔꯥꯏ ꯇꯧꯗꯣꯏꯁꯦ ꯑꯩꯅ ꯍꯌꯦꯡ ꯁꯤꯌꯔ ꯃꯥꯔꯀꯦꯠꯇ ꯑꯩꯒꯤ ꯁ꯭ꯇꯣꯛ ꯃꯁꯤꯡ ꯌꯥꯝꯃꯀꯥꯟꯗ ꯇ꯭ꯔꯥꯏ ꯇꯧꯕ ꯑꯃ, ꯅꯝꯕꯔ 1 ꯀꯣ꯫ ꯅꯝꯕꯔ 2, ꯍꯦꯖ ꯐꯟ ꯑꯅ ꯍꯦꯖ ꯇꯧꯔꯀꯥꯟꯗ ꯑꯩꯒꯤ ꯔꯤꯁꯛꯇꯣ ꯂꯤꯃꯤꯇꯦꯠ ꯑꯣꯏꯍꯜꯂꯀꯥꯟꯗ ꯍꯦꯖ ꯐꯟꯗ ꯇꯧꯕ ꯑꯃ, ꯍꯥꯏꯕꯗꯤ ꯏꯁꯇ꯭ꯔꯦꯇꯦꯖꯤ ꯌꯥꯠꯂꯒ ꯆꯪꯕ ꯑꯃ꯫ ꯅꯝꯕꯔ 3, ꯑꯩꯅ ꯀꯩꯗꯧꯒꯦ ꯍꯥꯏꯕ ꯃꯇꯝꯗ, ꯐꯟꯁꯦ ꯍꯌꯦꯡ ꯑꯩꯈꯣꯏꯅ ꯀꯩꯗꯧꯒꯦ ꯍꯥꯏꯕ ꯃꯇꯝꯗ, ꯑꯣꯞꯁꯟꯁꯤꯗ ꯏꯟꯁꯨꯔꯦꯟꯁ ꯑꯣꯏꯅ ꯑꯩꯈꯣꯏꯅ ꯁꯤꯖꯤꯟꯅꯕ ꯍꯥꯏꯇꯥꯔꯦ꯫ ꯀꯃꯥꯏꯅ ꯇꯧꯕꯅꯣ ꯍꯥꯏꯕ ꯃꯇꯝꯗ, ꯍꯌꯦꯡ ꯑꯣꯞꯁꯟꯗ ꯏꯟꯁꯨꯔꯦꯟꯁꯁꯦ, ꯄꯣꯏꯟ ꯅꯝꯕꯔ 1ꯗꯁꯨ ꯑꯣꯞꯁꯟꯒꯤ ꯏꯟꯁꯨꯔꯦꯟꯁ ꯍꯥꯏꯕꯒ ꯆꯞ ꯃꯥꯟꯅꯩ꯫ ꯄꯣꯏꯟ ꯅꯝꯕꯔ 3, ꯍꯥꯏꯕꯗꯤ ꯄꯣꯏꯟ ꯅꯝꯕꯔ 1ꯁꯦ ꯀꯩꯅꯣ? ꯁꯤꯌꯔ ꯃꯥꯔꯀꯦꯠꯇ ꯑꯩꯈꯣꯏꯅ ꯇꯧꯕꯗꯨꯅꯤ꯫ ꯁꯤꯌꯔ ꯃꯥꯔꯀꯦꯠꯇ ꯑꯩꯈꯣꯏꯅ ꯁ꯭ꯇꯣꯛꯇ ꯑꯣꯞꯁꯟ ꯇꯧꯕꯗꯨꯕꯨꯅꯤꯀꯣ꯫ ꯑꯗꯒꯤ ꯑꯩꯈꯣꯏꯅ ꯁꯤꯗ ꯏꯟꯁꯨꯔꯦꯟꯁ ꯑꯣꯏꯅ ꯁꯤꯖꯤꯟꯅꯕ ꯍꯥꯏꯕ ꯑꯃꯒ, ꯑꯃ ꯋꯥꯍꯩ ꯇꯥꯝ ꯑꯃꯅ ꯀꯔꯤꯅꯣ ꯍꯥꯏꯕ ꯃꯇꯝꯗ, ꯍꯌꯦꯡ ꯑꯣꯞꯁꯟꯁꯦ ꯔꯥꯏꯇꯔ ꯑꯣꯏꯕ꯫ ꯍꯣꯏ, ꯁꯤꯁꯨ ꯚꯦꯔꯤ ꯗꯤꯐꯤꯀꯜꯠꯅꯤ, ꯌꯥꯝꯅ ꯈꯨꯗꯣꯡ ꯊꯤꯅꯤꯡꯉꯥꯏꯅꯤ꯫ ꯃꯥꯔꯀꯦꯠꯅ ꯌꯥꯝ ꯃꯨꯚ ꯇꯧꯔꯗꯤ ꯑꯣꯞꯁꯟ ꯁꯦꯂꯔ ꯑꯣꯏꯕ ꯉꯝꯕꯒꯤ ꯀꯦꯄꯥ ꯂꯩꯔꯀꯥꯟꯗ ꯍꯌꯦꯡ ꯐꯖꯅ ꯑꯩꯈꯣꯏꯅ ꯀꯥꯜꯀꯨꯂꯦꯇꯤꯞ ꯐꯖꯅ ꯑꯣꯏꯔꯀꯥꯟꯗ ꯍꯌꯦꯡ ꯇꯧꯕ ꯌꯥꯏꯑꯕ꯫ ꯑꯣꯞꯁꯟꯗ ꯍꯌꯦꯡ ꯕꯥꯏꯌꯤꯡ ꯅꯠꯇꯕ ꯁꯦꯂꯔ ꯑꯣꯏꯕ ꯉꯝꯃꯛꯄ, ꯍꯥꯏꯗꯤ ꯀꯦꯄꯤꯇꯦꯜ ꯆꯥꯎꯅ ꯄꯨꯊꯣꯛꯄ ꯉꯝꯃꯀꯥꯟꯗ ꯍꯥꯏꯔꯤꯕ ꯄꯣꯠꯁꯦ ꯇꯧꯕ ꯌꯥꯅꯦꯕ꯫ ꯑꯣꯞꯁꯟ ꯁꯦꯂꯔ ꯑꯣꯏꯕ ꯍꯥꯏꯕꯒꯤ ꯃꯥꯒꯤ ꯔꯤꯁꯛꯅ ꯀꯩꯅꯣ ꯍꯥꯏꯕ ꯃꯇꯝꯗ, ꯃꯥꯔꯀꯦꯠꯁꯦ ꯑꯃꯨꯛ ꯑꯃꯨꯛ ꯋꯥꯡ ꯋꯥꯡ ꯆꯠꯄ ꯃꯇꯝꯗꯅ ꯃꯥꯒꯤ ꯀꯦꯄꯤꯇꯦꯜꯁꯦ ꯍꯦꯛꯇ ꯂꯣꯏꯁꯤꯟꯕ ꯌꯥꯏꯑꯕ ꯊꯨꯅ꯫ ꯑꯣꯞꯁꯟ ꯁꯦꯂꯔ ꯑꯣꯏꯕ ꯀꯥꯏꯁꯦ ꯏꯔꯥꯏ ꯂꯥꯏꯕ ꯃꯤ ꯑꯃꯅ ꯍꯦꯛꯇ ꯑꯣꯏꯕ ꯌꯥꯔꯣꯏ꯫ ꯑꯣꯞꯁꯟ ꯁꯦꯂꯔ ꯅꯝꯕꯔ 1, ꯃꯥꯔꯀꯦꯠꯁꯦ ꯌꯥꯝ ꯅꯩꯅꯕ ꯍꯩꯕ ꯑꯃ ꯆꯪꯉꯦ꯫ ꯅꯝꯕꯔ 2 ꯀꯩꯗꯧꯒꯦ ꯍꯥꯏꯕ ꯃꯇꯝꯗ, ꯑꯩꯈꯣꯏꯅ ꯀꯦꯄꯤꯇꯦꯜꯁꯦ ꯑꯁꯤꯁꯦ ꯆꯪꯉꯦꯕ꯫ ꯀꯦꯄꯤꯇꯦꯜ ꯄꯨꯊꯣꯛꯄꯒꯤ ꯆꯥꯡꯗꯨ ꯗꯔꯀꯥꯔ ꯂꯩꯌꯦꯕ ꯑꯣꯞꯁꯟ ꯁꯦꯂꯔ ꯑꯣꯏꯒꯦ ꯍꯥꯏꯕ ꯃꯇꯝꯗ꯫ ꯂꯣꯠ ꯑꯃ ꯌꯣꯟꯕ ꯃꯇꯝꯗ 1 ꯂꯥꯈꯇꯤ ꯆꯪꯉꯛꯀꯅꯦꯕ꯫ ꯂꯣꯠ ꯑꯃ ꯑꯩꯈꯣꯏꯅ ꯁꯦꯜ ꯇꯧꯒꯦ ꯍꯥꯏꯕ ꯃꯇꯝꯗ 1 ꯂꯥꯈꯇꯤ ꯑꯗꯨꯝ ꯑꯩꯈꯣꯏꯒꯤ ꯑꯦꯀꯥꯎꯟꯗ ꯌꯥꯎꯗꯕ ꯌꯥꯔꯣꯏ꯫ ꯃꯤꯅꯤꯃꯝꯅꯤꯀꯣ ꯑꯩ ꯍꯥꯏꯁꯦ꯫ ꯁꯤꯗꯤ ꯑꯗꯨꯝ ꯌꯥꯎꯗꯕ ꯌꯥꯔꯣꯏ ꯍꯌꯦꯡ ꯁꯦꯂꯔ ꯑꯣꯏꯕ ꯃꯇꯝꯗ꯫ ꯑꯗꯒꯤ ꯐꯟ ꯍꯦꯖ ꯇꯧꯕꯁꯤꯅ ꯀꯃꯥꯏꯅ ꯇꯧꯕꯅꯣ ꯀꯥꯏ ꯃꯅꯨꯡꯗ ꯂꯥꯛꯈꯤꯅꯤ ꯂꯥꯛꯄꯕꯨꯗꯤ꯫ ꯐꯟꯁꯦ ꯍꯦꯖꯤꯡ ꯍꯥꯏꯁꯦ ꯑꯇꯩ ꯀꯩꯝ ꯅꯠꯇꯦ, ꯁꯤꯡꯒꯜ ꯗꯥꯏꯔꯦꯛꯁꯟ ꯈꯛꯇꯪ ꯆꯠꯇꯕ, ꯗꯥꯏꯔꯦꯛꯁꯟ ꯑꯅꯤ ꯈꯟꯕꯩ ꯋꯥꯅꯤꯗ꯫ ꯗꯥꯏꯔꯦꯛꯁꯟ ꯑꯅꯤ ꯈꯜꯂꯀꯥꯟꯗ ꯍꯌꯦꯡ ꯇ꯭ꯔꯦꯠ ꯆꯪꯕꯩ ꯋꯥꯅꯤꯗ꯫ ꯑꯁꯤ ꯑꯣꯏꯇꯥꯔꯒꯗꯤ ꯍꯌꯦꯡ ꯑꯩꯈꯣꯏꯅ ꯀꯩꯗꯧꯔꯦ, ꯔꯤꯁꯛꯇꯣ ꯗꯤꯐꯥꯏꯟ ꯇꯧꯕ ꯉꯝꯃꯦꯕ꯫ ꯑꯩꯒꯤꯗꯤ ꯌꯥꯗ꯭ꯔꯕ꯫ ꯔꯤꯁꯛꯁꯦ ꯑꯩꯈꯣꯏꯅ ꯈꯪꯗꯣꯛꯄ ꯉꯝꯃꯦꯕ ꯍꯥꯟꯅ꯫ ꯑꯗꯨꯅ ꯑꯣꯞꯁꯟꯁꯤꯗꯤ ꯔꯤꯁꯛ ꯌꯥꯝ ꯊꯤꯅ ꯋꯥꯡꯕ, ꯔꯤꯇꯔꯟꯁꯨ ꯋꯥꯡꯕ ꯑꯦꯔꯤꯌꯥꯅꯦꯕ꯫ ꯑꯁꯤꯗ ꯔꯤꯁꯛ ꯐꯖꯅ ꯃꯦꯟꯇꯦꯟ ꯇꯧꯍꯧꯗ꯭ꯔꯕ ꯑꯩꯅ ꯌꯥꯝ ꯊꯨꯅ ꯃꯥꯔꯀꯦꯠꯇꯒꯤ ꯊꯣꯛꯂꯛꯀꯅꯦꯕ꯫ ꯑꯩꯅ ꯀꯦꯄꯤꯇꯦꯜ ꯌꯥꯝꯅ ꯂꯩꯔꯦ ꯍꯥꯏꯔꯒ ꯑꯣꯞꯁꯟꯁꯤꯗ ꯃꯥꯏ ꯄꯥꯛꯀꯗ꯭ꯔꯥ ꯍꯥꯏꯔꯁꯨ ꯃꯥꯏ ꯄꯥꯛꯑꯣꯏꯕ꯫ ꯀꯔꯝꯕꯗꯒꯤ? ꯀꯩꯗꯒꯤ? ꯑꯩꯈꯣꯏꯒꯤ ꯉꯁꯥꯏꯒꯤ ꯁꯥꯏꯀꯣꯂꯣꯖꯤꯁꯦ, ꯁꯤꯅ ꯃꯔꯝ ꯑꯣꯏꯗꯅ ꯑꯩꯈꯣꯏꯅ ꯃꯥꯏ ꯄꯥꯛꯑꯣꯏꯕ꯫ ꯑꯣꯞꯁꯟꯗ ꯇ꯭ꯔꯥꯏ ꯇꯧꯕꯁꯦ ꯃꯆꯥꯗꯒꯤ ꯇ꯭ꯔꯥꯏ ꯇꯧꯒꯗꯕꯅꯦ, ꯑꯄꯤꯛꯄꯗꯒꯤ ꯍꯧꯒꯗꯕꯅꯦ꯫ ꯀꯩꯝ ꯀꯥꯏꯗꯦ, ꯕꯥꯏꯌꯤꯡꯗꯒꯤ ꯍꯧꯒꯦ ꯍꯥꯏꯕ꯭ꯔꯥ, ꯃꯆꯥ ꯌꯥꯝ ꯄꯤꯛꯅ ꯍꯧꯒꯗꯕ꯫ ꯍꯧꯕꯗ ꯀꯩꯗꯧꯒꯦ ꯍꯥꯏꯕ ꯃꯇꯝꯗ, ꯑꯩꯈꯣꯏꯅ ꯃꯥꯔꯀꯦꯠꯀꯤ ꯄ꯭ꯔꯣꯕꯦꯕꯤꯂꯤꯇꯤꯁꯦ ꯉꯁꯥꯏꯒꯤ ꯑꯩꯈꯣꯏꯅ ꯇꯝꯈꯤꯕ ꯃꯌꯥꯝꯗꯨ, ꯃꯃꯥꯡꯗ ꯇꯧꯈꯤꯕ ꯃꯌꯥꯝ, ꯄ꯭ꯔꯥꯏꯁ ꯑꯦꯛꯁꯟ, ꯏꯟꯗꯤꯀꯦꯇꯔ ꯑꯃꯗꯤ ꯃꯨꯚꯤꯡ ꯑꯦꯚꯔꯦꯖ ꯄꯨꯟꯁꯤꯜꯂꯀꯥꯟꯗ ꯑꯩꯈꯣꯏꯅ ꯇꯧꯔꯤꯕ ꯄꯣꯠꯁꯦ ꯐꯖꯅ ꯈꯪꯉꯕ꯭ꯔꯥ ꯍꯥꯏꯕꯁꯦ ꯌꯦꯡꯕ ꯑꯃ ꯆꯪꯉꯦꯕ꯫ ꯑꯣꯞꯁꯟ ꯈꯛꯇꯪꯗ ꯑꯩꯈꯣꯏꯅ ꯇ꯭ꯔꯦꯗ ꯇꯧꯒꯦ ꯍꯥꯏꯕ ꯃꯇꯝꯗ, ꯍꯌꯦꯡ ꯑꯩꯈꯣꯏꯅ ꯑꯃꯨꯛꯀꯁꯨ ꯍꯟꯖꯤꯜꯂꯕꯗ, ꯏꯁꯇꯣꯛꯇ ꯌꯥꯝꯅ ꯂꯩꯔꯛꯑꯀꯥꯟꯗ, ꯏꯁꯇꯣꯛ ꯃꯁꯤꯡ ꯁꯤꯌꯔ ꯌꯥꯝꯈꯠꯂꯛꯑꯀꯥꯟꯗ, ꯍꯌꯦꯡ ꯑꯩꯈꯣꯏꯅ ꯄ꯭ꯔꯥꯏꯁꯁꯦ ꯀꯨꯝꯃꯛꯑꯀꯥꯟꯗ ꯄ꯭ꯔꯣꯇꯦꯛ ꯇꯧꯒꯦ ꯍꯥꯏꯔꯒꯗꯤ ꯑꯣꯞꯁꯟ ꯅꯠꯇꯅ ꯑꯇꯣꯞꯄ ꯋꯦ ꯂꯩꯇꯦꯕ ꯃꯇꯦꯡ ꯄꯥꯡꯅꯕ꯫ ꯑꯣꯞꯁꯟꯅ ꯃꯇꯦꯡ ꯄꯥꯡꯗꯣꯏꯅꯦꯕ꯫ ꯑꯩꯈꯣꯏꯅ ꯀꯨꯝꯊꯔꯛꯏ ꯄ꯭ꯔꯥꯏꯁꯇꯣ ꯄ꯭ꯔꯣꯇꯦꯛ ꯇꯧꯅꯕ ꯑꯣꯞꯁꯟꯁꯤꯗ ꯊꯛ ꯂꯥꯎꯅ ꯇ꯭ꯔꯦꯗ ꯆꯪꯉꯀꯥꯟꯗ ꯍꯌꯦꯡ ꯔꯤꯁꯛꯇꯣ ꯂꯤꯃꯤꯇꯦꯠ ꯑꯣꯏꯍꯟꯗꯣꯏꯅꯦꯕ꯫ ꯃꯔꯝꯗꯤ ꯂꯣꯡ ꯇꯥꯔꯝ ꯍꯣꯜꯗꯤꯡ ꯍꯥꯏꯁꯦ ꯄ꯭ꯔꯥꯏꯁꯁꯦ ꯀꯥꯔꯀꯥꯟꯗꯗ ꯐꯪꯗꯣꯏ ꯅꯠꯇ꯭ꯔꯣ? ꯍꯌꯦꯡ ꯀꯨꯝꯃꯛꯑꯅꯤ ꯍꯥꯏꯇꯥꯔꯒꯗꯤ ꯑꯣꯞꯁꯟꯗ ꯍꯌꯦꯡ ꯑꯩꯈꯣꯏꯅ PEꯗ ꯕꯥꯏ ꯇꯧꯔ ꯂꯣꯏꯔꯦ꯫ ꯅꯠꯇ꯭ꯔꯒꯅ ꯄꯩꯁꯥ ꯌꯥꯝꯅ ꯂꯩ ꯍꯥꯏꯇꯥꯔꯒꯗꯤ ꯍꯌꯦꯡ ꯑꯣꯞꯁꯟ ꯔꯥꯏꯇꯔ ꯑꯣꯏꯔ ꯂꯣꯏꯔꯦ ꯃꯇꯝꯗꯨꯗ ꯑꯩꯈꯣꯏꯅ꯫ ꯑꯗꯨ ꯑꯣꯏꯇꯥꯔꯗꯤ ꯀꯨꯝꯃꯛꯏꯕ ꯄꯩꯁꯥꯗꯣ ꯑꯣꯇꯣꯃꯦꯇꯤꯀꯦꯂꯤ ꯃꯥꯒ ꯂꯣꯠ ꯃꯥꯟꯅꯅ ꯂꯩꯔꯨ ꯇꯥꯕꯗꯤ ꯑꯩꯈꯣꯏꯅ ꯁꯤꯗ 1000 ꯂꯩꯁꯜꯂ ꯂꯩꯔꯦ, ꯁꯄꯣꯁ ꯑꯦꯛꯖꯥꯝꯄꯜ꯫ ꯁꯣꯝꯗꯁꯨ ꯑꯣꯞꯁꯟꯗꯁꯨ ꯑꯩꯈꯣꯏꯅ 1000 ꯌꯧꯅꯕ ꯂꯩꯕ ꯌꯥꯏꯑꯕ꯫ ꯂꯩꯔꯀꯥꯟꯗ ꯁꯤꯗ ꯆꯪꯉꯤꯕ ꯚꯦꯂꯨꯗꯒꯤ ꯁꯤꯅ ꯊꯤꯅ ꯍꯟꯊꯔꯛꯀꯅꯤ, ꯑꯣꯞꯁꯟꯗ ꯍꯟꯊꯔꯛꯀꯅꯤ꯫ ꯑꯣꯞꯁꯟꯗ ꯆꯪꯗꯣꯏꯕ ꯄꯩꯁꯥꯁꯦ ꯍꯟꯗꯤ ꯍꯟꯊꯔꯛꯀꯅꯤ꯫ ꯇꯣ ꯄ꯭ꯂꯁ ꯀꯩꯗꯧꯒꯦ ꯍꯥꯏꯕ ꯃꯇꯝꯗ ꯍꯌꯦꯡ ꯁꯤꯒꯤ ꯔꯤꯁꯛꯁꯤꯁꯨ ꯂꯤꯃꯤꯇꯦꯠ ꯑꯣꯏꯔꯛꯀꯅꯦꯕ꯫ ꯍꯟꯊꯔꯛꯄꯁꯨ ꯑꯩ ꯑꯗꯨꯝ ꯑꯦꯛꯖꯥꯝꯄꯜ ꯄꯤꯔꯛꯀꯦ, ꯀꯃꯥꯏꯅ ꯍꯟꯊꯔꯛꯀꯗꯣꯏꯅꯣ ꯀꯥꯏꯅ ꯃꯅꯨꯡ ꯆꯪꯁꯤꯜꯂꯀꯥꯟꯗ꯫ ꯑꯗꯨꯒ ꯔꯤꯁꯛꯁꯨ ꯂꯤꯃꯤꯇꯦꯠ ꯑꯣꯏꯅꯤ꯫ ꯁꯤꯗ ꯂꯨꯄꯥ 100 ꯃꯥꯡꯒꯗꯕꯗꯣ ꯃꯥ ꯆꯪꯁꯤꯜꯂꯨꯕ ꯃꯇꯝꯗ ꯍꯌꯦꯡ ꯀꯅꯥ ꯈꯪꯅꯤ ꯂꯨꯄꯥ 20ꯃꯨꯛꯇꯤ ꯍꯦꯟꯅ ꯃꯥꯡꯗ꯭ꯔꯁꯨ ꯌꯥꯏꯑꯕ꯫ ꯅꯠꯇ꯭ꯔꯒꯅ ꯃꯥꯡꯒꯗꯕ ꯑꯦꯃꯥꯎꯟꯗꯨꯗꯒꯤ ꯍꯦꯟꯅ ꯑꯩꯅ ꯄ꯭ꯔꯣꯇꯦꯛꯁꯟ ꯇꯧꯔꯤꯕ ꯄꯣꯠꯇꯨꯅ ꯍꯦꯟꯅ ꯆꯨꯝꯅ ꯐꯖꯅ ꯆꯠꯁꯤꯟꯈꯤꯕꯗꯒꯤ ꯄ꯭ꯂꯁ ꯁꯥꯏꯟ ꯊꯣꯛꯂꯛꯄꯁꯨ ꯌꯥꯏꯑꯕ꯫ ꯑꯅꯤꯗꯨ ꯌꯦꯡꯅꯕ ꯃꯇꯝꯗ ꯍꯌꯦꯡ ꯑꯩꯈꯣꯏꯅ ꯄ꯭ꯔꯣꯐꯤꯠ ꯊꯣꯛꯂꯛꯄꯁꯨ ꯌꯥꯔꯤꯑꯕ꯫ ꯑꯗꯨꯅ ꯑꯣꯞꯁꯟ ꯍꯥꯏꯕꯁꯦ ꯌꯥꯝ ꯊꯤꯅꯁꯨ ꯀꯥꯟꯅꯩ꯫ ꯑꯩꯈꯣꯏꯅ ꯃꯐꯝ ꯆꯥꯅ ꯅꯤꯌꯣꯝ ꯆꯨꯝꯅ ꯁꯤꯖꯤꯟꯅ ꯇꯥꯔꯒꯗꯤ ꯀꯥꯟꯅꯩ꯫ ꯕꯠ ꯑꯩꯈꯣꯏꯅ ꯃꯐꯝ ꯆꯥꯗꯅ ꯍꯦꯛꯇ ꯇꯧꯁꯜꯂꯨꯔ ꯇꯥꯔꯒꯅ ꯀꯦꯄꯤꯇꯦꯜꯗ ꯇꯥꯏꯅꯕ, ꯀꯦꯄꯤꯇꯦꯜ ꯌꯥꯝ ꯊꯨꯅ ꯃꯥꯡꯕ꯫ ꯑꯗꯨꯅꯅꯦ ꯃꯥꯔꯀꯦꯠꯇ ꯆꯪꯁꯤꯜꯂꯨꯔꯀꯥꯟꯗ ꯑꯩꯈꯣꯏꯗ ꯐꯦꯜ ꯑꯣꯏꯔꯤꯁꯦ ꯀꯩꯅꯅꯣ ꯍꯥꯏꯕ ꯃꯇꯝꯗ, ꯁ꯭ꯇꯦꯞ ꯕꯥꯏ ꯁ꯭ꯇꯦꯞ ꯈꯪꯗ꯭ꯔꯤꯉꯩꯗ ꯑꯩꯈꯣꯏꯅ 1, 2, 3 ꯁꯨꯃꯥꯏꯅ ꯂꯥꯛꯀꯗꯕꯗ ꯑꯩꯈꯣꯏꯅ 3ꯗꯒꯤ ꯍꯧꯖꯤꯜꯂꯨꯕ꯫ A, B, C ꯇꯝꯗ꯭ꯔꯤꯉꯩꯗ ꯑꯩꯈꯣꯏꯅ ꯋꯥꯔꯗꯁꯦ ꯏꯅꯕ ꯍꯧꯖꯤꯜꯂꯣ꯫ ꯋꯥꯔꯗꯁ ꯍꯥꯏꯕ ꯑꯩꯈꯣꯏꯅ ꯋꯥꯍꯩ, ꯁꯦꯟꯇꯦꯟꯁ, ꯋꯥꯍꯩ ꯄꯔꯦꯡ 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 ꯑꯩꯈꯣꯏꯅ ꯋꯥꯍꯩ ꯀꯂꯦꯛꯇꯤꯚ ꯑꯣꯐ ꯋꯥꯔꯗꯁ ꯑꯃ ꯁꯦꯝꯅꯕ꯫ ꯑꯩꯈꯣꯏꯅ ꯁꯝꯅ ꯍꯥꯏꯔꯕꯗ ꯑꯦꯄꯜꯒꯤ ꯁ꯭ꯄꯦꯂꯤꯡ ꯀꯥꯏꯁꯦ ꯍꯥꯟꯅ ꯏꯕ ꯍꯩꯅꯕ ꯍꯣꯠꯅꯔꯨꯕ, A B C ꯈꯪꯗ꯭ꯔꯤꯉꯩꯗ꯫ ꯑꯩ ꯕꯣꯏ ꯀꯥꯏ ꯁꯨꯃꯥꯏꯅ ꯋꯥꯔꯗꯁ, ꯁꯨꯃꯥꯏꯅꯁꯨ ꯋꯥꯔꯗꯁꯦ ꯀꯂꯦꯛꯇꯤꯚ ꯑꯣꯐ ꯀꯦꯔꯦꯛꯇꯔꯁꯤꯡ ꯁꯦꯝꯖꯤꯜꯂꯀꯥꯟꯗ, ꯑꯜꯐꯥꯕꯦꯠꯁꯤꯡ ꯁꯦꯝꯖꯤꯜꯂꯀꯥꯟꯗ ꯁꯨꯃꯥꯏꯅ ꯋꯥꯍꯩ ꯁꯦꯝꯕꯁꯦ ꯍꯥꯟꯅ ꯇꯝꯃꯨꯕ, ꯇꯧꯁꯜꯂꯨꯕꯩꯅꯦꯕ꯫ ꯑꯗꯨ ꯑꯣꯏꯕ ꯇꯥꯔꯒꯗꯤ ꯑꯩꯈꯣꯏꯅ ꯀꯩꯗꯧꯒꯦ ꯍꯥꯏꯕ ꯃꯇꯝꯗ A B ꯁꯤꯁꯦ ꯍꯥꯟꯅ ꯐꯖꯅ ꯈꯪꯕ ꯑꯃ ꯆꯪꯉꯦꯕ꯫ A B C ꯈꯪꯒꯦ ꯍꯥꯏꯗꯤ ꯏꯟꯚꯦꯁꯃꯦꯟꯗꯒꯤ ꯇꯝꯕ ꯑꯃ ꯆꯪꯉꯦ꯫ ꯏꯟꯚꯦꯁꯃꯦꯟꯗ ꯑꯩꯈꯣꯏꯅ ꯃꯥꯏ ꯄꯥꯛꯑꯦ, ꯌꯥꯔꯦ, ꯆꯥꯔꯠꯁꯦ ꯅꯩꯅꯕ ꯍꯩꯔꯦ, ꯅꯠꯇ꯭ꯔꯒ ꯏꯟꯚꯦꯁꯃꯦꯟꯗ ꯑꯩꯈꯣꯏꯅ ꯚꯦꯂꯨ ꯌꯥꯝꯈꯠꯂꯦ ꯍꯥꯏ ꯀꯥꯟꯗ ꯑꯣꯞꯁꯟꯁꯦ ꯂꯥꯝꯁꯤꯜꯂꯛꯀꯗꯕꯅꯦꯕ꯫ ꯁꯤꯗ ꯀꯟꯐ꯭ꯌꯨꯁ ꯂꯩꯒꯗ꯭ꯔꯥ? ꯁꯤꯐꯥꯎꯗ ꯑꯣꯞꯁꯟꯅ ꯑꯩꯈꯣꯏꯅ ꯇꯧꯗꯣꯏꯁꯦ ꯅꯦꯀꯦꯠ ꯕꯥꯏꯌꯤꯡ ꯌꯥꯗ꯭ꯔꯦ, ꯅꯝꯕꯔ 1 ꯀꯣ꯫ ꯅꯦꯀꯦꯠ ꯕꯥꯏꯌꯤꯡ ꯁꯨꯡꯇꯧ ꯇꯧꯕ ꯌꯥꯔꯣꯏ, ꯇꯧꯁꯨ ꯇꯧꯒꯅꯨ꯫ ꯀꯩꯅꯣ? ꯅꯦꯀꯦꯠ ꯕꯥꯏꯌꯤꯡ ꯇꯧꯕ ꯃꯤꯁꯤꯅ ꯉꯝꯗꯣꯏꯁꯦ ꯀꯩꯅꯣ ꯍꯥꯏꯕ ꯃꯇꯝꯗ ꯆꯥꯔꯠꯇ 300%ꯒꯤ ꯀꯩꯗꯧꯕ ꯄ꯭ꯔꯣꯕꯦꯕꯤꯂꯤꯇꯤ ꯆꯨꯝꯃꯀꯥꯟꯗ꯫ ꯑꯣꯞꯁꯟ ꯕꯥꯏꯌꯤꯡ ꯇꯧꯒꯅꯨ ꯍꯥꯏꯁꯦ ꯑꯩꯈꯣꯏꯕꯨ ꯃꯥꯡꯉꯦꯕ꯫ ꯑꯩ ꯏꯁꯥ ꯑꯁꯨꯛ ꯌꯥꯝꯅ ꯅꯈꯣꯏꯗꯒꯤ, ꯑꯩꯈꯣꯏ ꯃꯌꯥꯝ ꯇꯧꯃꯤꯟꯅꯩꯁꯤꯗꯒꯤ ꯑꯦꯛꯁꯄꯤꯔꯤꯌꯦꯟꯁ ꯐꯖꯅ ꯍꯦꯜꯂꯤꯕ ꯑꯩꯐꯥꯎꯗ ꯑꯣꯞꯁꯟ ꯕꯥꯏꯌꯤꯡ ꯇꯧꯕ ꯃꯇꯝꯗ ꯃꯥꯡꯕ ꯅꯨꯃꯤꯠ ꯌꯥꯎꯋꯦꯕ ꯑꯩꯈꯣꯏꯐꯥꯎꯗ꯫ ꯍꯧꯖꯤꯛ ꯍꯧꯖꯤꯛ ꯁ꯭ꯇꯤꯜ ꯑꯩꯈꯣꯏ ꯑꯗꯨꯝ ꯃꯥꯡꯕ ꯌꯥꯎꯔꯤꯕ꯫ ꯕꯠ ꯀꯩꯅꯣ ꯍꯥꯏꯕ ꯃꯇꯝꯗ ꯑꯩꯈꯣꯏꯗꯗꯤ ꯉꯁꯥꯏꯒꯤ ꯁꯥꯏꯀꯣꯂꯣꯖꯤꯗꯨ ꯂꯥꯟꯊꯣꯔꯛꯑꯕꯅꯤꯅ, ꯉꯁꯤ ꯃꯥꯡꯈꯤ ꯇꯥꯔꯁꯨ ꯍꯌꯦꯡ ꯄꯨꯈꯠꯄ ꯅꯠꯇ꯭ꯔ ꯍꯪꯆꯤꯠꯇ ꯑꯩꯈꯣꯏꯅ, ꯅꯠꯇ꯭ꯔꯒ ꯅꯨꯃꯤꯠ ꯍꯨꯝꯅꯤꯒꯤ ꯃꯅꯨꯡꯗ ꯇꯦꯛ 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 ꯇꯧꯔꯀꯥꯟꯗ ꯉꯁꯥꯏ ꯔꯤꯁꯛ ꯔꯤꯋꯥꯔꯗꯇꯣ ꯐꯖꯅ ꯍꯣꯠꯂꯀꯥꯟꯗ, ꯇ꯭ꯔꯦꯗ ꯃꯔꯤ ꯂꯧꯕ ꯃꯇꯝꯗ ꯑꯃ ꯁꯣꯏꯖꯒꯁꯨ, ꯑꯅꯤ ꯁꯣꯏꯖꯒꯁꯨ, ꯇ꯭ꯔꯦꯗ ꯑꯅꯤ ꯑꯃꯗꯤ ꯑꯩꯈꯣꯏ ꯑꯗꯨꯝ ꯁꯛꯁꯦꯁ ꯑꯣꯏꯕ ꯉꯝꯕꯅꯤꯅ, ꯀꯩꯗꯧꯒꯦ ꯍꯥꯏꯕ ꯃꯇꯝꯗ ꯑꯣꯞꯁꯟ ꯇ꯭ꯔꯦꯗ ꯕꯥꯏꯌꯤꯡ ꯇꯧꯕ ꯃꯇꯝꯗ ꯌꯥꯏꯑꯕ꯫ ꯃꯔꯝꯗꯤ ꯀꯩꯅꯣ ꯍꯥꯏꯕꯗ ꯆꯥꯔꯠꯀꯤ ꯄ꯭ꯔꯣꯕꯦꯕꯤꯂꯤꯇꯤꯁꯦ ꯍꯣꯠꯇꯣꯛꯄ ꯉꯝꯃꯦꯕ꯫ ꯑꯗꯨꯅ ꯆꯥꯔꯠꯀꯤ ꯄ꯭ꯔꯣꯕꯦꯕꯤꯂꯤꯇꯤꯁꯨ ꯄꯨꯊꯣꯛꯄ ꯉꯝꯗ꯭ꯔꯤꯉꯩꯗ ꯑꯣꯞꯁꯟꯗ ꯅꯦꯀꯦꯠ ꯕꯥꯏꯌꯤꯡ ꯇꯧꯕ ꯇꯥꯔꯒꯗꯤ ꯁꯨꯝ ꯃꯥꯡꯉ ꯃꯥꯡꯉ ꯁꯨꯝ ꯏꯟꯅꯔꯗꯤ ꯂꯥꯁꯇ ꯀꯦꯄꯤꯇꯦꯜꯗ ꯂꯣꯏ ꯂꯣꯏꯁꯤꯟꯈꯤꯅꯦꯕ꯫ ꯌꯥꯝ ꯁꯥꯊꯤꯀꯣ ꯁꯤꯗ ꯑꯩ ꯍꯥꯏꯁꯦ, ꯂꯥꯈ ꯑꯃꯁꯦ 1 ꯂꯥꯈꯀꯤ ꯑꯩ ꯀꯦꯄꯤꯇꯦꯜ ꯑꯃ ꯊꯥꯗꯔꯦ ꯂꯧꯔꯁꯦꯕ, 1 ꯂꯥꯈꯁꯦ ꯇ꯭ꯔꯤꯄꯜ ꯇꯥꯏꯝꯁ ꯐꯪꯅꯤ, ꯐꯣꯔ ꯇꯥꯏꯝꯁ ꯐꯪꯅꯤ ꯍꯥꯏꯕꯒꯤ ꯅꯠꯇ, ꯐꯪꯉꯛꯄꯁꯨ ꯌꯥꯎꯔꯛꯄ ꯌꯥꯏꯕ꯫ ꯕꯠ ꯑꯩꯅ ꯃꯥꯡꯕ ꯅꯨꯃꯤꯠꯇꯅꯦ, ꯅꯨꯃꯤꯠ ꯅꯤꯅꯤ ꯅꯠꯇ꯭ꯔꯒ ꯍꯨꯝꯅꯤ ꯃꯅꯨꯡꯗ ꯅꯪ ꯐꯪꯉꯤ ꯄꯩꯁꯥ ꯃꯌꯥꯝꯗꯣ, ꯑꯩꯈꯣꯏꯅ ꯇꯥꯜꯂꯤ ꯄꯩꯁꯥ ꯃꯌꯥꯝꯗꯣ ꯂꯣꯏ ꯂꯣꯏꯒꯅꯦꯕ ꯁꯤꯗ꯫ ꯑꯩꯅ ꯍꯦꯛ ꯍꯥꯏꯕꯗ ꯑꯩꯈꯣꯏꯒꯤ ꯑꯣꯞꯁꯟ ꯇꯧꯃꯤꯟꯅꯔꯛꯄꯗ, ꯕꯦꯁꯇ ꯇꯧꯔꯛꯄꯗ ꯑꯃꯨꯛ ꯉꯟꯇꯥ ꯆꯪꯁꯤꯜꯂꯨꯕꯒꯤꯀꯣ, ꯂꯨꯄꯥ ꯂꯥꯈ 1-2 ꯅꯠꯇꯦ ꯃꯥꯡꯉꯤꯁꯦ, ꯃꯥ ꯃꯥꯡꯉꯤꯁꯦ 15 ꯂꯥꯛꯁ, 20 ꯂꯥꯛꯁꯀꯤ ꯃꯊꯛꯇ ꯑꯗꯨꯝ ꯃꯥꯡꯉꯕꯅꯦ ꯃꯥ ꯍꯧꯖꯤꯛ꯫ ꯍꯧꯖꯤꯛ ꯑꯗꯨꯝ ꯇꯝꯃꯤ, ꯃꯈꯥ ꯇꯝꯃꯤ꯫ ꯀꯩꯅꯣ ꯍꯥꯏꯕ ꯃꯇꯝꯗ ꯃꯈꯥ ꯃꯥ ꯀꯣꯔꯁ ꯑꯇꯥꯡ ꯑꯇꯥꯡꯕ ꯇꯝꯃꯦ꯫ ꯁꯥꯏꯀꯣꯂꯣꯖꯤꯗꯨꯅ ꯉꯝꯗ꯭ꯔꯕ, ꯉꯁꯥꯏ ꯇ꯭ꯔꯦꯗꯤꯡ ꯁꯥꯏꯀꯣꯂꯣꯖꯤꯗꯨꯅ ꯍꯦꯛ ꯉꯝꯗ꯭ꯔꯕ, ꯃꯥꯗꯤ 50%ꯅꯦꯕ ꯃꯇꯦꯡ ꯄꯥꯡꯗꯣꯏꯁꯦ꯫ ꯑꯩꯈꯣꯏꯅ ꯌꯥꯠꯂꯤꯕ ꯏꯁꯇ꯭ꯔꯦꯇꯦꯖꯤꯗꯤ ꯅꯠꯇ꯭ꯔꯒ ꯑꯩꯈꯣꯏꯅ ꯇꯝꯃꯤꯁꯤꯗꯤ ꯖꯁ 25, 25 ꯈꯛꯇꯅꯦꯕ ꯃꯥꯅ ꯃꯊꯧ ꯇꯧꯍꯜꯂꯤꯁꯤꯗꯤ꯫ ꯁꯤꯗ ꯀꯩꯗꯧꯋꯦ, ꯑꯩꯈꯣꯏꯒꯤ ꯁꯥꯏꯀꯣꯂꯣꯖꯤꯁꯤꯅ ꯍꯦꯛ ꯁꯣꯏꯔꯕ, ꯁꯤꯒꯤ ꯑꯩꯈꯣꯏꯅ ꯐꯖꯅ ꯆꯥꯔꯠꯇ ꯍꯩꯖꯅꯨ, ꯔꯤꯁꯛ ꯐꯖꯅ ꯂꯧꯔ ꯇꯧꯁꯅꯣꯕꯀꯣ, ꯑꯗꯨꯝ ꯃꯥꯡꯒꯅꯦꯕ꯫ ꯑꯅꯤꯁꯤꯗꯤ 25, 25 ꯈꯛꯇꯅꯦ ꯑꯩꯈꯣꯏ ꯅꯩꯅꯔꯤꯕ ꯄꯣꯠ ꯃꯌꯥꯝꯁꯤ꯫ ꯑꯗꯨꯅ ꯇ꯭ꯔꯦꯗꯤꯡ ꯁꯥꯏꯀꯣꯂꯣꯖꯤꯁꯤ ꯀꯗꯥꯏꯗꯒꯤ ꯗꯤꯕꯂꯞ ꯇꯧꯔꯛꯀꯗꯒꯦ ꯍꯥꯏꯕ ꯃꯇꯝꯗ, ꯇꯞꯅ ꯇꯞꯅ ꯑꯦꯛꯁꯄꯤꯔꯤꯌꯦꯟꯁꯇꯤ ꯇꯧꯔꯛꯀꯗꯕꯅꯦ꯫ ꯃꯥꯔꯀꯦꯠꯁꯤꯗ ꯇ꯭ꯔꯦꯗ ꯇꯞꯅ ꯇꯞꯅ ꯆꯪꯉꯀꯥꯟꯗ ꯀꯗꯥꯏꯗꯒꯤ ꯇꯥꯟꯈꯠꯂꯛꯀꯗꯒꯦ ꯍꯥꯏ, ꯏꯟꯚꯦꯁꯃꯦꯟꯗ ꯇꯟꯒꯅꯣ꯫ ꯏꯟꯚꯦꯁꯃꯦꯟꯁꯦ ꯕꯣꯔꯤꯡ ꯑꯣꯏꯕꯅꯦꯕ ꯃꯇꯝ ꯉꯥꯏꯕꯗ꯫ ꯑꯁꯤꯁꯦ ꯑꯩꯈꯣꯏꯅ ꯀꯩꯗꯧꯒꯦ ꯍꯥꯏꯕ ꯃꯇꯝꯗ, ꯅꯝꯈꯥꯏꯔ ꯆꯠꯄ ꯉꯝꯅꯕ ꯍꯣꯠꯅꯧ꯫ ꯕꯣꯔꯤꯡ ꯑꯣꯏꯁꯦ ꯀꯩꯅꯣ ꯍꯥꯏꯕ ꯃꯇꯝꯗ, ꯋꯥꯟ ꯗꯦꯁꯦ ꯇꯦꯛ ꯇꯦꯛ ꯆꯠꯂ ꯂꯩꯗꯣꯏꯅꯤꯅ, ꯋꯥꯟ ꯗꯦꯁꯦ ꯁꯨꯃꯥꯏꯅ ꯇꯦꯛ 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 ꯆꯠꯂꯒ ꯂꯩꯗꯣꯏꯅꯤꯅ ꯕꯣꯔꯤꯡ ꯑꯣꯏꯕꯅꯦꯕ꯫ ꯄ꯭ꯔꯣꯐꯤꯠ ꯊꯣꯛꯑꯦꯕ ꯄꯥꯛꯅ, ꯇꯞꯅ ꯇꯞꯅ ꯊꯣꯛꯀꯅꯦꯕ, ꯆꯍꯤꯔꯣꯝꯗ ꯑꯣꯜꯂꯀꯥꯟꯗ ꯊꯣꯛꯂꯛꯀꯅꯦꯕ, ꯏꯌꯔꯔꯣꯝꯗ꯫ ꯑꯗꯨꯒ ꯑꯣꯞꯁꯟꯁꯤꯗ ꯀꯩꯗꯧꯒꯦ ꯍꯥꯏꯕ ꯃꯇꯝꯗ, ꯑꯣꯞꯁꯟꯅ ꯍꯥꯟꯅ ꯂꯥꯛꯑꯝꯃꯤꯁꯤꯅ ꯀꯩꯅꯣ, ꯑꯦꯛꯁꯥꯏꯇꯦꯠ ꯌꯥꯝ ꯑꯣꯏꯌꯦꯕ꯫ ꯃꯥꯒꯤꯅ ꯀꯩꯅꯣ ꯍꯥꯏꯕ ꯃꯇꯝꯗ, ꯃꯥꯡꯒꯦ ꯍꯥꯏꯔꯒꯗꯤ 30 ꯃꯤꯅꯠꯇ ꯅꯪꯒꯤ 10,000 ꯊꯥꯗꯕꯗ 30 ꯃꯤꯅꯠꯇ ꯅꯪ ꯂꯨꯄꯥ 1,000 ꯃꯥꯏꯅꯁ ꯆꯠꯂꯛꯄꯁꯦ ꯈꯪꯍꯧꯔꯣꯏꯕ꯫ 30 ꯃꯤꯅꯠꯀꯤ ꯃꯅꯨꯡꯗ ꯅꯪ 1,000 ꯅꯠꯇ꯭ꯔꯒ 2,000 ꯄ꯭ꯔꯣꯐꯤꯠ ꯀꯥꯔꯛꯄꯁꯦ ꯈꯪꯍꯧꯔꯣꯏꯕ꯫ ꯁꯤꯗꯅ 100 ꯅꯠꯇ꯭ꯔꯒ 500 ꯅꯠꯇ꯭ꯔꯒ 1,000 ꯃꯥꯡꯕꯁꯦ ꯊꯥꯔꯣꯝꯗ ꯆꯪꯉꯒ ꯃꯥꯡꯉꯛꯄ ꯌꯥꯏꯑꯕ꯫ ꯁꯤꯗꯅ ꯑꯣꯟꯂꯤ ꯖꯁ 30 ꯃꯤꯅꯠꯇ ꯃꯥꯡꯉꯛꯀꯗꯣꯏꯅꯦꯕ, 30 ꯃꯤꯅꯠꯇ ꯇꯣꯡꯉꯛꯀꯗꯣꯏꯅꯦꯕ꯫ ꯁꯤꯗ 100 ꯅꯠꯇ꯭ꯔ 200 ꯇꯣꯡꯒꯦ ꯍꯥꯏꯕꯁꯦ ꯊꯥ 2 ꯅꯠꯇ꯭ꯔ 3 ꯆꯪꯅ ꯇꯣꯡꯉꯛꯄ ꯌꯥꯏꯑꯕ ꯏꯟꯚꯦꯁꯃꯦꯟꯗꯅ꯫ ꯁꯤꯗꯅ ꯁꯝ 30 ꯃꯤꯅꯠꯁ ꯑꯣꯔ 15 ꯃꯤꯅꯠꯁꯇ ꯅꯪ ꯂꯨꯄꯥ 500 ꯇꯣꯡꯕ ꯈꯪꯍꯧꯔꯣꯏꯕ, 1,000 ꯇꯣꯡꯕ ꯈꯪꯍꯧꯔꯣꯏꯕ ꯅꯪꯒꯤ ꯄꯨꯊꯣꯛꯏꯕ ꯀꯦꯄꯤꯇꯦꯜꯗꯨꯒꯤ ꯃꯇꯨꯡ ꯏꯟꯅ꯫ ꯑꯗꯨꯅ ꯁꯤꯒꯤ ꯖꯒꯥꯁꯦ ꯌꯥꯝꯅ ꯑꯦꯛꯁꯥꯏꯠꯃꯦꯟ ꯑꯣꯏꯅꯦꯕ, ꯑꯦꯛꯁꯥꯏꯠꯃꯦꯟ ꯑꯣꯏꯕꯅꯤꯅ ꯑꯁꯤꯗ ꯂꯣꯏ ꯆꯪꯁꯤꯜꯂꯦꯕ꯫ ꯒꯦꯝꯕ꯭ꯂꯤꯡꯒꯤ ꯇꯥꯏꯞꯇ ꯂꯣꯏ ꯂꯥꯛꯈ꯭ꯔꯕꯅꯤꯅ ꯀꯩꯗꯧꯔꯦ? ꯂꯣꯁꯇ ꯆꯠꯂꯦꯕ꯫ ꯑꯩꯅ ꯁꯤ ꯄꯜꯂꯤꯁꯤ ꯃꯔꯝꯗꯤ ꯌꯥꯝ ꯊꯤꯅ ꯂꯩꯌꯦꯕ꯫ ꯍꯟꯖꯟ ꯍꯟꯖꯟ ꯅꯈꯣꯏꯗ ꯄꯜꯂꯤ ꯃꯔꯝꯗꯤ ꯀꯩꯅꯣ ꯍꯥꯏꯕꯗ, ꯁꯤꯒꯤ ꯑꯦꯔꯤꯌꯥꯁꯦ ꯌꯥꯝ ꯃꯥꯡꯅꯕ ꯑꯦꯔꯤꯌꯥꯅꯦ ꯍꯥꯏꯒꯦ ꯇꯧꯕꯅꯦꯕ꯫ ꯇꯣꯡꯕ ꯈꯟꯒꯅꯣ꯫ ꯔꯤꯛꯁꯁꯦ ꯀꯃꯥꯏꯅ ꯇꯧꯒꯅꯤ? ꯍꯌꯦꯡ ꯔꯤꯛꯁ ꯂꯧꯕ ꯃꯇꯝꯗ, ꯆꯪꯕ ꯃꯇꯝꯗ ꯇ꯭ꯔꯦꯗꯁꯦ ꯇꯞ ꯇꯞꯅ, ꯌꯥꯝ ꯀꯤꯍꯟꯕꯒꯤ ꯅꯠꯇꯦꯀꯣ ꯅꯈꯣꯏꯗ, ꯀꯤꯍꯟꯕꯒꯤ ꯅꯠꯇꯦ, ꯍꯦꯛꯇ ꯇꯥꯞ ꯂꯥꯝꯒꯅꯣꯕ꯫ ꯁꯤ ꯈꯪꯉꯦ ꯍꯥꯏꯔꯒ ꯍꯦꯛꯇ ꯇꯥꯞ ꯂꯥꯝꯖꯜꯂꯨꯅꯣ꯫ ꯁꯤꯒꯤ ꯇ꯭ꯔꯦꯗꯁꯤꯗ ꯍꯥꯟꯅ ꯇꯥꯞ ꯂꯥꯝꯒꯅꯨ ꯍꯥꯏꯕꯅꯤꯗ, ꯄꯥꯏꯁꯟꯒꯅꯨ ꯍꯥꯏꯕꯅꯤꯗ꯫ ꯍꯥꯟꯅ ꯐꯖꯅ ꯃꯥꯔꯀꯦꯠꯁꯦ ꯁ꯭ꯇꯗꯤ ꯇꯧꯈꯣ꯫ ꯚꯔꯆꯨꯋꯦꯜ ꯇ꯭ꯔꯦꯗ ꯇꯧꯔꯀꯥꯟꯗ ꯍꯌꯦꯡ ꯇꯞꯅ ꯇꯞꯅ ꯌꯦꯡꯒꯦꯁꯨ ꯌꯥꯏꯑꯕ꯫ ꯚꯔꯆꯨꯋꯦꯜ ꯇ꯭ꯔꯦꯗ ꯑꯅ ꯑꯩꯈꯣꯏꯅ ꯄꯩꯁꯥ ꯌꯥꯎꯗꯕꯤꯗ ꯔꯤꯌꯦꯜ ꯃꯥꯔꯀꯦꯠꯀꯤ ꯑꯣꯏꯕ ꯔꯤꯌꯦꯜ ꯇꯥꯏꯝꯗ ꯇꯧꯕ ꯌꯥꯕ ꯂꯩꯌꯦꯕ, ꯄꯩꯁꯥ ꯌꯥꯎꯗꯕꯤꯗ꯫ ꯑꯗꯨꯀꯥꯟꯗ ꯇ꯭ꯔꯥꯏ ꯇꯧꯒꯦꯁꯨ ꯌꯥꯏꯑꯕ, ꯀꯩꯝ ꯀꯥꯏꯗꯦꯕ꯫ ꯑꯗꯨꯅ ꯁꯤꯒꯤ ꯖꯒꯥꯁꯦ ꯑꯦꯛꯁꯥꯏꯠꯃꯦꯟ ꯌꯥꯝ ꯑꯣꯏꯕꯅꯦ꯫ ꯑꯦꯛꯁꯥꯏꯠꯃꯦꯟ ꯑꯣꯏꯕ ꯑꯦꯔꯤꯌꯥꯅꯤꯅ ꯊꯨꯅ ꯃꯥꯡꯒꯜꯂꯦ꯫ ꯇꯣꯡꯕ ꯈꯛꯇꯪ ꯈꯟꯕ ꯌꯥꯔꯣꯏ꯫ ꯑꯩ ꯉꯁꯤ ꯇꯣꯡꯕ ꯌꯥꯏ, ꯍꯌꯦꯡ ꯇꯣꯡꯕ ꯌꯥꯏ, ꯍꯪꯆꯤꯠ ꯇꯣꯡꯕ ꯌꯥꯏ, ꯃꯔꯤꯅꯤ ꯁꯨꯕꯗ ꯑꯩꯅ ꯔꯤꯛꯁ ꯔꯤꯋꯥꯔꯗ, ꯑꯩꯅ ꯁꯥꯏꯀꯣꯂꯣꯖꯤꯁꯦ ꯐꯖꯅ ꯃꯦꯟꯇꯦꯟ ꯇꯧꯕ ꯉꯝꯃꯗꯤ ꯇ꯭ꯔꯦꯗꯁꯦ ꯑꯣꯚꯔ ꯇ꯭ꯔꯦꯗꯀ ꯇꯧꯁꯟꯗꯅ, ꯍꯟꯖꯟ ꯍꯟꯖꯟꯅꯒ ꯂꯧꯁꯟꯗꯅ, ꯑꯩꯅ ꯃꯥꯡꯉꯤꯕ ꯄꯩꯁꯥꯗꯣ ꯔꯤꯀꯣꯚꯔꯤ ꯇꯧꯅꯕꯅꯤ ꯍꯣꯠꯅꯕ ꯃꯇꯝꯗ ꯂꯩꯔꯝꯃꯤꯕ ꯀꯦꯄꯤꯇꯦꯜ ꯃꯌꯥꯝꯗꯨꯁꯨ ꯑꯃꯨꯛ ꯄꯨꯂꯞ ꯂꯣꯏ ꯆꯠꯂꯦꯕ ꯁꯤ ꯖꯒꯥꯁꯤꯗ꯫